ꯃꯅꯤꯄꯨꯔꯤ ꯁ꯭ꯇꯣꯔꯤ ꯀꯂꯦꯛꯁꯟ ꯌꯨꯇ꯭ꯌꯨꯕ ꯆꯦꯅꯦꯜꯁꯤꯒꯤ ꯋꯥꯔꯤ ꯇꯥꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯂꯦꯞꯇꯅ ꯆꯠꯊꯖꯔꯛꯄꯅ ꯉꯁꯤꯗꯤ ꯃꯦꯔꯤꯟꯗꯥ ꯃꯣꯏꯔꯥꯡꯊꯦꯝꯒꯤ ꯍꯥꯗ ꯃꯍꯥꯁꯣꯏ ꯍꯥꯏꯅ ꯃꯤꯡꯊꯣꯟꯕ ꯋꯥꯔꯤꯁꯤ, ꯋꯥꯔꯤ ꯑꯁꯤꯒꯤ ꯑꯔꯣꯏꯕ ꯁꯔꯨꯛ, ꯑꯔꯣꯏꯕ ꯇꯥꯡꯀꯛ ꯄꯨꯗꯨꯅ ꯂꯥꯛꯆꯔꯦ꯫ ꯃꯌꯥꯝ ꯄꯨꯟꯅ ꯇꯥꯃꯤꯟꯅꯁꯤ꯫ ꯌꯥꯆꯪꯂꯛꯄꯒꯤ ꯃꯌꯨꯝꯗ ꯆꯪꯂꯝꯗꯥꯏ ꯅꯨꯃꯤꯠꯅ ꯉꯥꯡꯂꯩꯅꯅ ꯃꯆꯨ ꯐꯖꯕ ꯃꯇꯝꯁꯤꯗ ꯊꯃꯣꯏꯒꯤ ꯑꯋꯥꯕ ꯄꯨꯗꯨꯅ ꯆꯠꯂꯤ꯫ ꯍꯤꯌꯥꯡꯂꯝ ꯌꯧꯒꯗꯕ ꯈꯖꯤꯛꯇ ꯉꯥꯏꯁꯤꯜꯂꯛꯂꯦ꯫ ꯃꯁꯨꯡ ꯃꯃꯥꯟꯅꯕꯤꯁꯤꯡ ꯊꯥꯗꯣꯛꯂꯝꯂꯦ꯫ ꯅꯨꯡꯁꯤꯕ ꯃꯥꯕꯨ ꯅꯨꯡꯉꯥꯏ ꯌꯥꯏꯐꯅ ꯂꯩꯅꯕ ꯕꯣꯔ ꯄꯤꯔꯝꯂꯦ꯫ ꯂꯝꯕꯤꯗ ꯂꯥꯛꯄꯗ ꯎꯔꯤꯕ ꯃꯤꯑꯣꯏ ꯈꯨꯗꯤꯡꯃꯛ ꯌꯨꯝ ꯄꯔꯦꯡꯁꯤꯡ ꯃꯝꯁꯤꯜꯂꯛꯄꯒꯤ ꯑꯃꯝ ꯑꯉꯥꯟ ꯈꯨꯠꯁꯦꯝꯒꯤ ꯃꯩꯉꯥꯟꯁꯤꯡ ꯊꯥꯡꯒꯠꯅꯗꯨꯅ ꯑꯃꯝꯕꯕꯨ ꯃꯥꯏꯊꯤꯕ ꯄꯤꯔꯤꯕꯒꯤ ꯃꯁꯛꯅꯤ꯫ ꯈꯨꯗꯤꯡꯃꯛ ꯎꯕꯗ ꯊꯃꯣꯏꯗ ꯅꯨꯡꯁꯤꯕ ꯀꯌꯥ ꯐꯥꯎꯔꯔꯦ꯫ ꯋꯥꯈꯜꯗꯅ ꯇꯠꯇꯅ ꯈꯟꯖꯩ, ꯃꯈꯣꯏꯒꯤꯁꯨ ꯏꯃꯨꯡ ꯑꯃꯒꯨꯝ, ꯋꯥꯔꯤ ꯑꯃꯒꯨꯝ ꯑꯗꯨꯃꯛ ꯂꯩꯔꯝꯒꯅꯤꯀꯣ꯫ ꯂꯦꯞꯇꯅ ꯆꯠꯄꯅ ꯂꯝꯕꯤꯗꯣ ꯌꯧꯔꯦ꯫ ꯂꯥꯛꯂꯤꯕ ꯃꯐꯝ ꯑꯗꯣ ꯈꯨꯡꯒꯪꯒꯤ ꯑꯏꯪꯕ ꯗ꯭ꯔꯤꯁ, ꯑꯏꯪꯕ ꯀꯅꯥꯒꯤ ꯄꯨꯛꯅꯤꯡ ꯍꯨꯅꯤꯡꯉꯥꯏ ꯍꯔꯤ ꯅꯣꯡꯅꯥꯡꯁꯤꯡꯅ ꯏꯪꯅ ꯈꯣꯡꯖꯕ ꯂꯥꯏꯕꯛ ꯆꯥꯎꯕꯤ ꯑꯁꯤꯒꯤ ꯅꯥꯛꯁꯨꯝ ꯑꯣꯏꯔꯒꯅꯤ꯫ ꯒꯥꯔꯤꯗꯒꯤ ꯀꯨꯝꯊꯔꯛꯄꯒ ꯂꯩꯔꯝꯂꯤꯕ ꯌꯨꯝꯗꯨꯒꯤ ꯃꯤꯑꯣꯏꯁꯤꯡ ꯆꯪꯁꯤꯜꯂꯒ ꯂꯥꯡꯂꯦꯟꯕꯨ ꯇꯔꯥꯝ ꯇꯔꯥꯝ ꯅꯨꯡꯁꯤꯅ ꯑꯣꯛꯄꯤ꯫ ꯂꯥꯡꯂꯦꯟꯕꯨ ꯁꯝꯂꯒ ꯏꯃꯨꯡꯗ ꯄꯨꯁꯤꯟꯕꯤ꯫ ꯃꯅꯦꯅ, "ꯂꯥꯡꯂꯦꯟ, ꯐꯃꯨꯡꯗ ꯍꯤꯞꯀꯦꯔꯣ ꯅꯠꯇ꯭ꯔꯒ ꯐꯨꯡꯒꯥꯗ ꯃꯩ ꯇꯤꯛꯀꯦꯔꯥ?" "ꯃꯩ ꯇꯤꯛꯀꯦ꯫" ꯂꯥꯡꯂꯦꯟꯁꯨ ꯌꯨꯝꯒꯤ ꯃꯈꯥꯔꯣꯝꯗ ꯄꯤꯛꯇꯛꯅ ꯈꯥꯖꯤꯜꯂꯒ ꯁꯦꯝꯕꯤꯕ ꯐꯨꯡꯒꯥ ꯃꯩ ꯇꯤꯛꯐꯝ ꯀꯥꯗꯨꯗ ꯐꯝꯍꯜꯂꯤ꯫ ꯄꯤꯛꯇꯛ ꯇꯧꯕꯗꯒꯤ ꯑꯆꯧꯕ ꯇꯥꯡꯀꯛ ꯇꯥꯡꯀꯛꯀꯤ ꯃꯣꯔꯥꯁꯤꯡ ꯅꯤꯡꯊꯤꯅ ꯁꯨꯅ ꯂꯩ꯫ ꯑꯋꯥꯠꯄ ꯑꯃꯠꯇ ꯂꯩꯇꯦ ꯂꯩꯕꯥꯛꯅ ꯅꯤꯡꯊꯤꯅ ꯁꯥꯔꯤꯕ ꯌꯨꯝ ꯑꯗꯣ꯫ ꯁꯨꯃꯥꯡ ꯊꯦꯂꯣꯡꯅ ꯆꯥꯎꯔꯤꯕ ꯃꯃꯥꯡ ꯁꯪꯒꯣꯏ ꯃꯅꯥ ꯃꯁꯤꯡꯇꯅ ꯁꯪꯂꯕ ꯏꯪꯈꯣꯜ ꯑꯁꯤꯅ ꯑꯣꯏꯔꯝꯕ ꯇꯥꯏ ꯍꯥꯏꯅꯔꯤꯕꯗꯣ ꯈꯨꯡꯒꯪꯒꯤ ꯐꯖꯕ ꯆꯪꯈꯣꯟꯕ꯫ ꯃꯅꯦꯗꯨ ꯀꯣꯏꯂꯥꯡ ꯍꯤ ꯂꯥꯡꯉꯤ ꯃꯃꯧ ꯅꯨꯄꯤ ꯂꯥꯛꯄꯗ꯫ "ꯂꯥꯡꯂꯦꯟ, ꯆꯥ ꯁꯦꯝꯃꯛꯎꯔꯣ?" "ꯊꯛꯅꯤꯡꯗꯤꯌꯦ ꯅꯦꯅꯦ꯫" ꯂꯥꯡꯂꯦꯟꯒ ꯐꯝꯃꯤꯟꯅꯔꯤꯕ ꯃꯕꯣꯛꯇꯨꯅ ꯍꯥꯏꯔꯛꯏ, "ꯂꯝꯁꯥꯡ ꯂꯥꯛꯄꯒꯤ ꯏꯪꯕꯅꯁꯨ ꯂꯣꯏꯔꯝꯂꯅꯤ꯫ ꯑꯁꯥꯕ ꯑꯃꯇꯪ ꯊꯛꯆꯤꯜꯂꯣ꯫ ꯂꯣꯟꯕꯤꯔꯛꯑꯣ, ꯂꯣꯟꯕꯤꯔꯛꯑꯣ꯫" ꯑꯁꯨꯝꯅ ꯌꯨꯝꯊꯪꯅꯕꯒꯤ ꯃꯤꯑꯣꯏꯁꯤꯡꯁꯨ ꯂꯥꯡꯂꯦꯟ ꯂꯥꯛꯂꯦ ꯇꯥꯕꯗ ꯃꯍꯩ ꯃꯍꯩ ꯉꯥꯏꯍꯥꯛ ꯉꯥꯏꯍꯥꯛ ꯂꯥꯡꯂꯦꯟꯒꯤꯗꯃꯛ ꯃꯇꯝ ꯀꯥꯏꯊꯣꯛꯇꯨꯅ ꯂꯥꯛꯏ꯫ ꯃꯤꯅꯨꯡꯁꯤꯒꯤ ꯋꯥꯍꯟꯊꯣꯛ ꯃꯐꯝꯁꯤꯗ ꯁꯨꯒꯥꯏꯅ ꯃꯔꯝ ꯅꯥꯏꯅ ꯇꯥꯛꯄꯤꯕꯒꯨꯝꯕꯅꯤ꯫ ꯑꯣꯟꯊꯣꯛꯅ ꯆꯝꯈ꯭ꯔꯦꯗ ꯈꯨꯡꯒꯪꯒꯤ ꯄꯨꯟꯁꯤ꯫ ꯅꯨꯃꯤꯗꯥꯡꯒꯤ ꯄꯨꯡꯐꯝ ꯂꯣꯏꯔꯛꯀꯗꯧꯔꯦ꯫ ꯄ꯭ꯔꯗꯤꯞ ꯈꯣꯡꯊꯥꯡ ꯇꯞꯅ ꯆꯪꯂꯛꯏ꯫ ꯃꯥꯒꯤ ꯀꯥ ꯇꯝꯅ ꯉꯥꯁꯟꯗꯨꯅ ꯂꯩꯕ ꯃꯥꯒꯤ ꯊꯣꯡ ꯑꯗꯨ ꯍꯥꯡꯒꯦ ꯇꯧꯕꯒ ꯇꯨꯡꯗꯒꯤ ꯈꯣꯟꯖꯦꯜ ꯑꯃ ꯇꯥꯔꯛꯏ꯫ "ꯅꯪꯅ ꯈꯜꯂꯤꯕꯁꯦ ꯀꯩꯅꯣ ꯏꯕꯨꯡꯉꯣ?" ꯄ꯭ꯔꯗꯤꯞ ꯏꯈꯪ ꯈꯪꯅ ꯃꯥꯒꯤ ꯇꯨꯡꯂꯣꯝꯗ ꯂꯦꯞꯂꯤꯕ ꯃꯃꯥꯗ ꯑꯣꯟꯁꯤꯜꯂꯛꯏ꯫ ꯋꯥ ꯃꯆꯦꯠ ꯑꯃ ꯐꯥꯎꯗꯤ ꯉꯥꯡꯗꯦ, ꯇꯨꯃꯤꯟ ꯂꯦꯞꯂꯤ ꯃꯃꯥ ꯕꯤꯅꯣꯗꯤꯅꯤꯅ꯫ "ꯃꯤꯑꯣꯏꯕ ꯑꯃ ꯑꯣꯏꯔꯒ ꯃꯤꯉꯣꯟꯗꯒꯤ ꯉꯥꯛꯇ ꯇꯥꯡꯖꯅ ꯍꯤꯡꯒꯨꯝꯁꯤ꯫ ꯄꯨꯟꯁꯤꯒꯤ ꯋꯥꯍꯟꯊꯣꯛ ꯅꯠꯇꯦ ꯃꯗꯨ꯫" ꯃꯃꯥꯅ ꯍꯥꯏꯅꯤꯡꯂꯤꯕ ꯑꯥꯔꯊ ꯈꯨꯗꯤꯡꯃꯛ ꯂꯧꯁꯤꯟꯕ ꯉꯝꯂꯤ꯫ "ꯅꯄꯥꯅ ꯍꯥꯏꯕ ꯆꯨꯝꯂꯛꯀꯗꯧꯔꯦ꯫ ꯌꯦꯡꯉꯨ, ꯅꯅꯥꯎ ꯅꯨꯄꯥꯗꯤ ꯃꯁꯛ ꯃꯆꯨ ꯊꯣꯛꯅ ꯁꯃꯥꯖꯁꯤꯗ ꯍꯤꯡꯂꯛꯂꯤꯕ ꯑꯩꯒ ꯌꯦꯡꯂꯨꯔꯗꯤ ꯅꯪꯗꯤ ꯀꯗꯥꯏ? ꯀꯔꯤꯗꯅꯣ ꯑꯩꯅ ꯆꯥꯎꯊꯣꯛꯇꯅ ꯍꯤꯡꯗꯣꯔꯤꯕꯁꯦ? ꯊꯕꯛ ꯑꯃꯠꯇ ꯃꯥꯏꯄꯨꯅꯅ ꯆꯥꯎꯈꯠꯅꯕ ꯃꯑꯣꯡꯗ ꯀꯔꯤ ꯁꯤꯜꯂꯤ? ꯅꯪ ꯄꯤꯛꯇ ꯄꯤꯛꯂꯤꯕ ꯑꯉꯥꯡꯗꯤ ꯅꯠꯇꯦꯗꯅ꯫" ꯕꯤꯅꯣꯗꯤꯅꯤꯗꯣ ꯑꯔꯣꯏꯕ ꯑꯣꯏꯅ ꯍꯥꯏꯔꯛꯏ, "ꯃꯃꯥ ꯃꯄꯥ ꯑꯣꯠꯄ ꯃꯆꯥꯅꯤ꯫" ꯕꯤꯅꯣꯗꯤꯅꯤ ꯃꯆꯥꯒꯤ ꯃꯒꯨꯟ ꯈꯪꯕꯤꯗ ꯃꯆꯥꯅꯨꯄꯥꯕꯨ ꯆꯩꯕꯤꯗꯨꯅ ꯊꯅꯝꯂꯦ꯫ ꯃꯃꯥ ꯆꯪꯈ꯭ꯔꯕꯗ ꯇꯞꯅ ꯃꯥꯒꯤ ꯀꯥꯗ ꯆꯪꯂꯛꯏ꯫ ꯐꯃꯨꯡ ꯃꯆꯤꯗ ꯐꯝꯊꯔꯒ ꯃꯁꯥꯅ ꯃꯁꯥꯕꯨ ꯊꯦꯝꯖꯤꯟꯖꯩ꯫ ꯃꯈꯨꯠ ꯈꯨꯕꯥꯛꯇꯣ ꯃꯤꯠꯃꯥꯡꯗ ꯊꯝꯗꯨꯅ ꯌꯦꯡꯖꯔꯛꯏ꯫ ꯌꯦꯡꯕꯗ ꯑꯗꯨꯃꯛ ꯈꯪꯂꯦ꯫ ꯅꯤꯡꯊꯤꯖꯅ ꯍꯥꯏꯒꯠꯂꯦ ꯈꯨꯕꯥꯛꯇꯣ꯫ ꯃꯆꯥ ꯃꯆꯥ ꯁꯣꯛꯄꯒꯤ ꯃꯐꯝ ꯀꯌꯥ ꯂꯩꯔꯤ꯫ ꯇꯞꯅ ꯁꯣꯟꯖꯩ꯫ "ꯏꯃꯥ, ꯃꯇꯝ ꯈꯤꯇꯪꯗꯤ ꯉꯥꯏꯕꯤꯌꯨ꯫ ꯏꯃꯥꯕꯨ ꯅꯨꯡꯉꯥꯏꯅ ꯊꯝꯅꯕ ꯅꯆꯥ ꯍꯣꯠꯅꯖꯒꯦ꯫" ꯄꯨꯟꯁꯤꯅ ꯑꯁꯨꯛ ꯌꯦꯛꯅꯕ ꯑꯣꯏꯕ꯭ꯔꯥ? ꯃꯤꯑꯣꯏ ꯈꯨꯗꯤꯡꯃꯛ ꯑꯁꯨꯝꯅ ꯂꯣꯏꯅꯃꯛ ꯆꯥꯡ ꯇꯥꯗꯅ ꯃꯁꯥ ꯃꯁꯥꯒꯤ ꯑꯣꯏꯕ ꯃꯔꯝꯁꯤꯡ ꯄꯤꯗꯨꯅ ꯋꯥꯍꯟꯕ꯭ꯔꯥ? ꯑꯋꯥꯕ ꯃꯈꯜ ꯃꯥꯟꯅꯗꯦ ꯍꯥꯏꯕꯒꯨꯝꯅ ꯑꯍꯤꯡ ꯃꯥꯗꯣ ꯇꯨꯝꯊꯕ ꯌꯥꯗ꯭ꯔꯦ꯫ ꯅꯨꯄꯥ ꯃꯥꯗꯤ ꯏꯪꯊꯝꯊꯥꯒꯤ ꯏꯪꯂꯕ ꯑꯍꯤꯡꯗꯨꯗ ꯃꯁꯥꯅ ꯃꯁꯥꯕꯨ ꯋꯥꯔꯛꯆꯔꯤꯕ ꯄꯨꯕ ꯊꯥꯡꯕ ꯉꯝꯂꯛꯇ꯭ꯔꯦ꯫ ꯊꯪꯅꯕ ꯃꯤꯀꯨꯞꯇ ꯐꯨꯛ ꯍꯧꯒꯠ ꯌꯥꯜꯂꯤꯕ ꯒꯥꯔꯤ ꯁꯣꯗꯨ ꯂꯥꯝꯗꯨꯅ ꯃꯌꯥꯝꯅ ꯅꯤꯡꯉꯥꯏꯗ ꯇꯨꯝꯅꯕ ꯃꯇꯝꯁꯤꯗ ꯒꯥꯔꯤ ꯊꯧꯗꯣꯔꯛꯄꯅ ꯌꯧꯔꯦ꯫ ꯈꯥꯝꯂꯔꯦ ꯒꯥꯔꯤꯁꯨ ꯌꯨꯝ ꯑꯗꯨꯒꯤ ꯃꯥꯌꯣꯛꯅꯕꯗ꯫ ꯋꯥꯔꯕ ꯊꯃꯣꯏꯗꯣ ꯌꯨꯝ ꯑꯗꯨ ꯎꯕꯗ ꯈꯔ ꯃꯈꯩꯗꯤ ꯋꯥꯈꯜ ꯃꯥꯗꯣ ꯄꯦꯟꯖꯕ ꯐꯥꯎꯔꯕ꯭ꯔꯥ? ꯐꯥꯎꯕꯒꯤ ꯃꯃꯤ ꯇꯥꯏ, ꯀꯔꯤꯒꯤꯁꯨ ꯐꯥꯎꯗꯅꯤ? ꯏꯪꯂꯕ ꯑꯍꯤꯡꯁꯦ ꯈꯣꯡꯐꯝ ꯂꯦꯡꯗ ꯑꯗꯨꯃꯛ ꯌꯦꯡꯗꯨꯅ ꯂꯩꯈ꯭ꯔꯦ꯫ ꯃꯆꯤꯟꯗꯁꯨ ꯀꯨꯏꯅ ꯍꯥꯏꯔꯨꯗ꯭ꯔꯕ ꯋꯥꯍꯩ ꯑꯃ ꯑꯍꯤꯡ ꯃꯥꯒꯤ ꯑꯆꯤꯛꯄ ꯇꯥꯟꯖꯥ ꯂꯧꯔꯗꯨꯅ ꯍꯥꯏꯔꯤ, "ꯊꯣꯏꯕꯤ꯫" ꯅꯣꯡꯃꯗꯒꯤ ꯅꯤꯅꯤ, ꯅꯤꯅꯤꯗꯒꯤ ꯍꯨꯝꯅꯤ, ꯑꯁꯨꯝ ꯂꯦꯞꯇꯅ ꯂꯥꯛꯄ ꯂꯝꯕꯤ ꯑꯁꯤꯗ ꯃꯥꯔꯊꯥ ꯁ꯭ꯀꯨꯜꯒꯤ ꯁ꯭ꯇꯥꯐ ꯔꯨꯝꯗ ꯐꯝꯂꯤꯕꯗꯣ ꯐꯝꯐꯝ ꯈꯪꯗ꯭ꯔꯦ꯫ ꯍꯥꯟꯅꯒꯨꯝ ꯄꯤꯡꯀꯤꯒ ꯇꯥꯊꯣꯛ ꯇꯥꯁꯤꯟ ꯇꯧꯅꯒꯗꯕꯗꯨꯁꯨ ꯐꯪꯗ꯭ꯔꯦ꯫ ꯃꯊꯟꯇ ꯇꯣꯉꯥꯟ ꯇꯥꯕ ꯄꯨꯟꯁꯤ ꯍꯥꯏꯗꯣ ꯑꯣꯏꯔꯛꯂꯦ꯫ ꯄ꯭ꯔꯗꯤꯞꯀꯤ ꯃꯃꯥꯟꯅꯕ ꯌꯥꯎꯔꯤꯕ ꯑꯗꯨꯅ ꯃꯔꯝ ꯈꯨꯗꯤꯡꯃꯛ ꯈꯪꯕꯅ ꯑꯇꯩ ꯁ꯭ꯇꯥꯐꯁꯤꯡꯁꯨ ꯁꯃꯤꯟ ꯐꯪꯕꯅ ꯀꯅꯥꯅꯁꯨ ꯊꯑꯣꯏꯅ ꯀꯧꯔꯨꯕ ꯈꯣꯠꯂꯨꯕ ꯇꯧꯗ꯭ꯔꯦ꯫ ꯀꯦꯜꯚꯤꯟꯁꯨ ꯊꯥ 2-3ꯒꯤ ꯂꯤꯞ ꯂꯧꯗꯨꯅ ꯃꯥꯒꯤ ꯁꯕꯁꯇꯤꯇ꯭ꯌꯨꯠ ꯑꯃ ꯊꯝꯂꯝꯂꯦ꯫ ꯁ꯭ꯀꯨꯜ ꯂꯣꯏꯒꯗꯕ ꯄꯨꯡꯁꯤꯡ ꯉꯥꯏꯕꯗ ꯃꯥꯔꯊꯥ ꯑꯋꯥꯕ ꯑꯣꯏꯔꯦ꯫ ꯋꯥꯈꯜ ꯀꯌꯥꯅ ꯃꯀꯣꯛ ꯑꯗꯣ ꯆꯂꯥꯏꯕ ꯉꯝꯗ꯭ꯔꯦ꯫ ꯁ꯭ꯀꯨꯜ ꯁꯨꯇꯤ ꯊꯥꯅꯔꯛꯄꯗ ꯁ꯭ꯇꯥꯐ ꯔꯨꯝ ꯑꯗꯨꯗ ꯑꯣꯖꯥꯁꯤꯡꯗꯨ ꯃꯁꯥꯒꯤ ꯄꯨꯔꯛꯄ ꯄꯣꯠ-ꯆꯩꯁꯤꯡ ꯇꯥꯁꯤꯟ ꯈꯣꯝꯖꯤꯜꯂꯤ꯫ ꯅꯨꯄꯤ ꯉꯥꯛꯇ ꯑꯣꯏꯕ ꯁ꯭ꯇꯥꯐ ꯔꯨꯝ ꯑꯗꯨꯗ ꯑꯣꯖꯥ ꯅꯨꯄꯤ ꯑꯃꯅ ꯋꯥꯔꯤ ꯍꯧꯗꯣꯔꯛꯏ꯫ "ꯂꯩꯁꯥꯕꯤꯅ ꯄꯥꯝꯖꯕ ꯅꯨꯄꯥꯗꯤ ꯁꯦꯝꯖꯤꯜꯂꯣ ꯍꯥꯏꯅ ꯁꯔꯀꯥꯔꯅ ꯑꯣꯔꯗꯔ ꯊꯣꯛꯈ꯭ꯔꯕꯅꯤꯍꯦ꯫" ꯑꯣꯖꯥ ꯃꯈꯩꯗꯨ ꯋꯥ ꯂꯥꯎꯅ ꯅꯣꯛꯂꯛꯏ꯫ ꯃꯥꯔꯊꯥꯗꯤ ꯃꯔꯛꯇꯨꯗ ꯌꯥꯎꯗꯦ꯫ ꯇꯨꯃꯤꯟꯅ ꯃꯥꯒꯤ ꯂꯣꯏꯁꯟꯐꯝ ꯊꯣꯛꯄ ꯂꯣꯏꯁꯤꯜꯂꯒ ꯂꯩ꯫ ꯍꯣꯏꯅꯦ ꯃꯥꯏꯅꯦ ꯍꯥꯏꯗ ꯆꯨꯝꯗ꯭ꯔꯤꯡ ꯁ꯭ꯇꯥꯐ ꯔꯨꯝꯗꯒꯤ ꯊꯣꯔꯛꯏ꯫ ꯒꯦꯠ ꯐꯥꯎꯕꯒꯤ ꯂꯝꯕꯤꯗ ꯃꯊꯟꯇ ꯈꯟꯖꯩ, "ꯈꯪꯉꯖꯥꯠꯂꯣ? ꯑꯩꯁꯨ ꯃꯌꯥꯝ ꯃꯔꯛꯇꯨꯗ ꯌꯥꯎꯁꯤꯜꯂꯝꯃꯗꯤ ꯐꯗꯧꯕ꯫ ꯑꯗꯨꯝ ꯑꯇꯥꯛ ꯑꯐꯣꯛꯅꯔꯦ꯫ ꯍꯌꯦꯡꯗꯤ ꯏꯃꯥꯏ ꯃꯅꯥꯛꯇ ꯑꯝꯇ ꯆꯠꯇꯕ ꯌꯥꯗ꯭ꯔꯦ꯫" ꯒꯦꯠ ꯍꯦꯛ ꯀꯥꯟꯊꯣꯔꯛꯄꯒ ꯄ꯭ꯔꯗꯤꯞ ꯂꯦꯞꯇꯨꯅ ꯂꯩꯔꯝꯕ ꯎꯕꯗ ꯈꯪꯄ꯭ꯔꯦꯛ ꯈꯪꯖꯩ꯫ ꯀꯧꯗ ꯌꯥꯗꯕꯒꯤ ꯃꯑꯣꯡꯗ, "ꯗꯥ ꯄ꯭ꯔꯗꯤꯞ꯫" ꯄ꯭ꯔꯗꯤꯞꯁꯨ ꯑꯗꯨꯃꯛ ꯍꯔꯥꯎ ꯍꯔꯥꯎ ꯈꯨꯝꯂꯛꯏ꯫ "ꯍꯥꯎꯅꯦ, ꯁ꯭ꯀꯨꯜ ꯂꯣꯏꯔꯕꯣ?" "ꯂꯣꯏꯔꯦ꯫" "ꯅꯕꯨꯡꯗꯤ ꯎꯀꯥꯏ ꯇꯛꯑꯦꯍꯦ, ꯑꯩꯈꯣꯏ ꯃꯥꯗꯣꯞꯇꯨ ꯅꯥꯕꯗꯩ꯫" "ꯗꯥ ꯀꯦꯜꯚꯤꯟꯂꯣ?" "ꯍꯣꯏꯅꯦ꯫" "ꯀꯩ ꯑꯣꯏꯅꯅꯣ?" "ꯂꯥꯛꯑꯒ ꯍꯪꯉꯨ ꯂꯥꯛꯑꯣ꯫" "ꯍꯧꯖꯤꯛ ꯆꯠꯁꯦ꯫" "ꯉꯁꯤꯗꯤ ꯐꯔꯛ ꯇꯥꯔꯅꯤꯅꯦ, ꯍꯌꯦꯡ ꯁꯟꯗꯦꯅꯤꯗꯅ, ꯑꯗꯨꯗ ꯂꯥꯛꯑꯣ꯫" "ꯍꯣꯁꯄꯤꯇꯥꯜꯗ ꯂꯩꯕ꯭ꯔꯣ?" "ꯂꯩꯇꯦ, ꯌꯨꯝꯗ꯫" "ꯑꯩ ꯉꯟꯇꯥ ꯂꯥꯛꯑꯒꯦ꯫" "ꯅꯪ ꯂꯥꯛꯑꯝꯗꯥꯏꯗ ꯑꯩꯉꯣꯟꯗ ꯐꯣꯟ ꯍꯥꯟꯅ ꯇꯧꯔꯛꯑꯝꯃꯣ꯫" "ꯍꯣꯏ, ꯑꯩ ꯇꯧꯔꯛꯑꯝꯃꯒꯦ꯫" ꯄ꯭ꯔꯗꯤꯞ ꯆꯠꯈ꯭ꯔꯦ꯫ ꯒꯥꯔꯤ ꯃꯟ ꯑꯃꯒꯤ ꯊꯣꯡ ꯍꯥꯡꯗꯣꯛꯇꯨꯅ ꯃꯥꯔꯊꯥ ꯑꯗꯨꯃꯛ ꯂꯦꯞꯇꯨꯅ ꯈꯜꯍꯧꯏ꯫ "ꯑꯌꯨꯛ ꯉꯜꯂꯤꯉꯩꯗ ꯏꯃꯥꯒꯤꯗ ꯍꯥꯟꯅ ꯆꯪꯉꯝꯃꯒ ꯆꯠꯄꯅ ꯐꯗꯧ ꯃꯥꯜꯂꯦ꯫" ꯄ꯭ꯔꯗꯤꯞ ꯒꯥꯔꯤꯗꯨ ꯍꯦꯛ ꯇꯣꯡꯈꯠꯄꯒ ꯃꯃꯥꯡꯗ ꯐꯝꯂꯤꯕ ꯀꯦꯜꯚꯤꯟꯒꯤ ꯃꯆꯥꯅꯨꯄꯤ ꯕꯦꯝꯃꯗꯣ ꯄ꯭ꯔꯗꯤꯞꯇ ꯑꯣꯟꯁꯤꯜꯂꯛꯏ꯫ "ꯗꯥ ꯄ꯭ꯔꯗꯤꯞ, ꯍꯌꯦꯡꯒꯤꯁꯦ ꯑꯣꯀꯦ ꯇꯥꯔꯕꯣ?" "ꯈꯖꯤꯛ ꯈꯔꯥꯛꯇ ꯅꯠꯇꯦ, ꯐꯖꯅ ꯇꯥꯔꯦ꯫" ꯒꯥꯔꯤ ꯊꯧꯔꯤꯕ ꯔꯥꯀꯦꯁꯇꯨ ꯍꯥꯏꯔꯛꯏ꯫ "ꯖꯦꯜꯗꯗꯤ ꯆꯪꯉꯣꯏꯀꯣ?" ꯕꯦꯝꯃꯗꯨ ꯊꯧꯅꯥ ꯂꯩꯅ ꯈꯨꯝꯃꯛꯏ꯫ "ꯀꯩꯗꯧ ꯆꯪꯗꯣꯏꯅꯣ? ꯑꯩꯗꯤ ꯈꯨꯄꯥꯛꯅ ꯃꯌꯥꯝ ꯊꯥꯅꯤꯡꯕꯅꯦ ꯁꯛꯇꯥꯁꯤꯒ꯫" ꯂꯥꯡꯂꯦꯟꯒꯤ ꯐꯣꯟꯁꯤꯅ ꯑꯣꯐ ꯂꯩꯇ꯭ꯔꯗꯤ ꯐꯒꯗꯕ꯫ "ꯗꯥ ꯄ꯭ꯔꯗꯤꯞ, ꯏꯅꯝꯃꯒꯤ ꯃꯃꯥꯟꯅꯕꯤꯗꯣ ꯑꯝꯇ ꯎꯅꯔꯨꯁꯦ꯫" "ꯏꯀꯥꯏꯗꯅ ꯑꯩ ꯃꯣꯏ ꯑꯗꯨꯋꯥꯏꯒꯗꯣ ꯆꯠꯆꯗ꯭ꯔꯕꯅꯤ꯫ ꯆꯥꯝꯊꯣꯛꯅꯕ ꯑꯃꯗꯤ ꯗꯔꯀꯥꯔ ꯑꯣꯏꯕꯅꯤ꯫ ꯐꯔꯦ, ꯍꯧꯖꯤꯛ ꯍꯦꯛꯇ ꯆꯠꯂꯨꯔꯁꯦ꯫" ꯑꯍꯨꯝꯗꯣ ꯍꯥꯏꯅꯕꯒꯤ ꯃꯇꯨꯡ ꯏꯟꯅ ꯍꯤꯌꯥꯡꯊꯥꯡ ꯇꯝꯅ ꯂꯥꯛꯏ꯫ ꯀꯩꯊꯦꯜꯗꯒꯤ ꯊꯧꯖꯤꯜꯂꯛꯄꯅ ꯎꯔꯦ, ꯃꯈꯣꯏ ꯑꯍꯨꯝꯗꯣ ꯂꯥꯡꯂꯦꯟꯍꯣꯏꯒꯤ ꯌꯨꯝ ꯋꯥꯡꯃꯗ ꯃꯅꯤꯡꯂꯣꯝꯗ ꯄꯤꯛꯇꯛ ꯇꯧꯅ ꯂꯩꯔꯤꯕ ꯂꯝꯄꯥꯛ ꯃꯆꯥꯗꯨꯗ ꯈꯥꯝꯗꯨꯅ ꯂꯩꯔꯤꯕ ꯀꯦꯜꯚꯤꯟꯒꯤ ꯒꯥꯔꯤꯗꯣ ꯃꯃꯥꯡꯁꯤꯗ ꯐꯝꯂꯤꯕ ꯕꯦꯝꯃꯗꯣ ꯃꯅꯨꯡꯒꯤ ꯒꯥꯔꯤ ꯈꯥꯝꯗꯨꯅ ꯂꯩꯔꯤꯕ ꯑꯗꯣ ꯎꯔꯗꯨꯅ ꯍꯥꯏꯔꯛꯏ꯫ "ꯉꯁꯥꯏ ꯅꯣꯡꯉꯥꯟꯕꯗꯩ ꯆꯠꯈꯤꯕꯅꯦ ꯑꯩꯈꯣꯏ ꯗꯥꯁꯦ꯫" ꯄ꯭ꯔꯗꯤꯞꯇꯣ ꯃꯈꯥ ꯁꯝꯊꯔꯛꯏ꯫ "ꯈꯔ ꯑꯣꯠꯁꯅꯨ, ꯑꯩꯅ ꯍꯥꯏꯕ ꯌꯥꯗꯕ ꯂꯩꯁꯅꯨ, ꯅꯨꯡꯖꯪ ꯃꯥꯏ ꯊꯨꯡꯖꯅꯤ, ꯅꯨꯄꯤ ꯐꯪꯗ꯭ꯔꯁꯨ꯫" ꯑꯍꯨꯝꯗꯣ ꯉꯥꯡ ꯉꯥꯡꯗꯨꯅ ꯌꯧꯁꯤꯜꯂꯛꯂꯦ ꯃꯤꯅꯥꯛꯁꯤ ꯍꯣꯏꯒꯤ ꯒꯦꯠ ꯃꯄꯥ꯫ ꯇꯥꯟ ꯆꯥꯟꯅꯅ ꯃꯤꯅꯥꯛꯁꯤꯁꯨ ꯒꯦꯠ ꯃꯌꯥꯗ ꯂꯩꯔꯝꯃꯤ꯫ ꯄ꯭ꯔꯗꯤꯞ ꯀꯨꯝꯊꯔꯒ ꯂꯦꯞꯂꯤꯕ ꯃꯤꯅꯥꯛꯁꯤꯕꯨ ꯀꯧꯔꯛꯏ꯫ "ꯃꯤꯅꯥꯛꯁꯤ!" ꯄ꯭ꯔꯗꯤꯞ ꯃꯅꯥꯛꯇ ꯆꯪꯂꯛꯏ ꯃꯤꯅꯥꯛꯁꯤꯗꯣ꯫ ꯒꯥꯔꯤ ꯃꯅꯨꯡꯗ ꯇꯣꯡꯂꯤꯕ ꯕꯦꯝꯃ ꯑꯃꯗꯤ ꯔꯥꯀꯦꯁꯁꯨ ꯀꯨꯝꯊꯔꯛꯏ꯫ "ꯅꯣꯏ ꯂꯣꯏ ꯍꯧꯅꯔ ꯂꯥꯛꯑꯦꯅ? ꯋꯥꯔꯤ ꯑꯝꯇ ꯁꯥꯟꯅꯁꯦ ꯍꯥꯏꯒꯦ ꯂꯥꯛꯏꯅꯤ꯫" ꯃꯤꯅꯥꯛꯁꯤꯅ, "ꯌꯥꯔꯦꯅꯤꯗ ꯁꯥꯟꯅꯗ꯭ꯔꯁꯨ, ꯑꯩ ꯄꯥꯎ ꯈꯨꯗꯤꯡꯃꯛ ꯈꯪꯉꯤ꯫ ꯏꯃꯥꯟꯅꯕꯤꯒꯤ ꯁꯥꯒꯩꯒꯤ ꯃꯆꯦ ꯑꯣꯏꯔꯝꯃꯤ ꯗꯥ ꯀꯦꯜꯚꯤꯟꯒꯤ ꯅꯨꯄꯤꯗꯣ꯫ ꯂꯥꯡꯂꯦꯟꯅ ꯌꯦꯠꯄ ꯑꯣꯏꯅ ꯊꯣꯛꯈ꯭ꯔꯦ꯫ ꯑꯗꯨꯒꯤ ꯗꯥ ꯀꯦꯜꯚꯤꯟꯗꯨꯁꯨ ꯉꯥꯛꯄꯤꯌꯣꯅ ꯑꯝꯇ ꯍꯥꯏꯕꯤꯌꯣ꯫" ꯄ꯭ꯔꯗꯤꯞꯇꯨ ꯇꯍꯥ ꯇꯍꯥ ꯈꯨꯝꯂꯛꯏ꯫ "ꯉꯥꯏꯈꯣ ꯃꯤꯅꯥꯛꯁꯤ, ꯋꯥꯔꯤꯁꯦ ꯐꯥꯛ ꯑꯃ ꯆꯠꯈꯤꯗꯧꯔꯦ꯫" ꯃꯤꯅꯥꯛꯁꯤ ꯀꯨꯏꯅ ꯂꯦꯞꯅꯤꯡꯗ꯭ꯔꯦ ꯍꯥꯏꯕ ꯃꯑꯣꯡ ꯎꯠꯂꯛꯏ꯫ "ꯏꯃꯥꯟꯅꯕꯤꯁꯦ ꯌꯥꯝ ꯄꯪꯕꯅꯤ, ꯃꯤ ꯊꯥꯖꯕ ꯌꯥꯝ ꯊꯨꯕꯅꯤ꯫ ꯑꯁꯤꯅꯁꯨ ꯃꯥꯒꯤ ꯄꯨꯟꯁꯤ ꯃꯥꯡꯅꯕ ꯃꯆꯥꯛ ꯑꯣꯏꯔꯝꯃꯤ꯫ ꯍꯧꯖꯤꯛꯇꯤ ꯃꯇꯥꯡ ꯌꯥꯝ ꯆꯥꯅ ꯀꯜꯍꯧꯔꯦ꯫ ꯑꯩꯒꯤ ꯅꯨꯄꯥꯅ ꯑꯇꯣꯞꯄ ꯌꯦꯡꯅꯤꯡꯕ ꯐꯥꯎꯔꯗꯤ ꯖꯥꯠ ꯖꯥꯠꯀꯤ ꯂꯝꯕꯤ ꯊꯤꯔꯛꯄ ꯇꯥꯕ ꯅꯠꯇ꯭ꯔꯅꯦ? ꯊꯤꯔꯛꯂꯤꯕ ꯂꯝꯕꯤꯗꯨꯅ ꯈꯪꯖꯗꯕ ꯀꯅꯥꯒꯨꯝꯕ ꯑꯃꯅ ꯑꯋꯥꯕ ꯅꯪꯕ ꯎꯔꯕꯁꯨ ꯃꯤꯠ ꯑꯅꯤꯁꯦ ꯎꯅ ꯎꯅ ꯇꯥꯡꯕ ꯃꯇꯝꯁꯨ ꯌꯥꯎꯔꯛꯏ꯫" ꯄ꯭ꯔꯗꯤꯞ ꯋꯥ ꯉꯥꯡꯒꯦ ꯍꯥꯏꯅ ꯃꯆꯤꯟꯕꯥ ꯀꯥꯡꯊꯣꯔꯛꯄꯒ ꯃꯤꯅꯥꯛꯁꯤꯅ, "ꯀꯣꯟꯅ ꯑꯃꯨꯛ ꯋꯥꯔꯤ ꯁꯥꯟꯅꯔꯁꯦ ꯗꯥ ꯄ꯭ꯔꯗꯤꯞ, ꯑꯩ ꯊꯕꯛ ꯑꯃ ꯆꯠꯀꯗꯕꯅꯤ꯫" ꯃꯤꯅꯥꯛꯁꯤꯅ ꯋꯥꯔꯧꯔꯦ ꯍꯥꯏꯕ ꯈꯪꯂꯦ, ꯃꯔꯥꯜꯅ ꯃꯄꯣꯠ ꯐꯥꯔꯕꯒꯨꯝ ꯑꯍꯨꯝꯗꯨ ꯂꯦꯞꯇꯨꯅ ꯂꯩꯍꯧꯔꯦ꯫ ꯃꯤꯅꯥꯛꯁꯤꯁꯨ ꯊꯧꯖꯤꯜꯂꯛꯇꯨꯅ ꯈꯥꯝꯂꯤꯕ ꯒꯥꯔꯤꯗꯨꯒꯤ ꯃꯅꯤꯡꯊꯣꯡ ꯍꯥꯡꯂꯒ ꯀꯥꯈꯠꯇꯨꯅ ꯇꯣꯡꯗꯨꯅ ꯆꯠꯈ꯭ꯔꯦ꯫ ꯄ꯭ꯔꯗꯤꯞꯁꯨ ꯃꯀꯣꯛꯇ ꯄꯥꯏꯔꯦ, ꯅꯨꯡꯁꯥꯁꯨ ꯑꯁꯥꯡꯕ ꯑꯃ ꯍꯣꯟꯗꯣꯛꯇꯨꯅ ꯍꯥꯏꯔꯛꯏ ꯂꯦꯞꯃꯤꯟꯅꯔꯤꯕ ꯑꯅꯤꯗꯨꯗ, "ꯀꯔꯝꯕ ꯃꯑꯣꯡꯗ ꯁꯦꯡꯗꯣꯛꯇꯣꯏꯅꯣ ꯁꯤꯕꯣ? ꯑꯗꯨꯝ ꯃꯔꯤ ꯃꯔꯤ ꯈꯪꯅꯕꯁꯦ ꯍꯦꯛꯇ ꯂꯩꯔꯝꯕꯅꯦꯕ꯫ ꯃꯥꯔꯊꯥ ꯍꯣꯏꯒꯤ ꯃꯅꯥꯎꯅꯨꯄꯤꯗꯨꯁꯨ ꯈꯔꯗꯤ ꯀꯂꯔ ꯌꯥꯛꯁꯜꯂꯝꯃꯅꯤ꯫ ꯅꯠꯇꯦ, ꯑꯩꯈꯣꯏꯒꯤꯁꯤꯕꯨ ꯁꯦꯝꯖꯤꯜꯂꯒ ꯐꯥꯔꯤꯅꯤ ꯀꯃꯥꯏ ꯍꯥꯏꯗꯣꯏꯅꯣꯕ? ꯍꯧꯖꯤꯛ ꯃꯇꯝꯁꯤꯗ ꯄꯦꯜꯂꯦ ꯇꯁꯦꯡꯅ꯫" ꯕꯦꯝꯃꯗꯣ ꯁꯥꯎꯅꯤꯡꯅ ꯍꯥꯏꯔꯛꯏ, "ꯁꯤꯗꯅꯦ ꯑꯩꯅ ꯃꯤ ꯍꯥꯠꯅꯤꯡꯉꯤꯁꯦ꯫" ꯉꯁꯥꯏ ꯃꯈꯩ ꯇꯥꯔꯤꯕ ꯔꯥꯀꯦꯁꯇꯣ ꯏꯪꯅ ꯇꯞꯅ ꯍꯥꯏꯔꯛꯏ, "ꯐꯖꯅ ꯀꯩ ꯇꯧꯁꯤꯒꯦꯗꯣ ꯈꯟꯅꯗꯕ ꯌꯥꯔꯣꯏ꯫ ꯑꯗꯨꯒ ꯉꯁꯥꯏ ꯃꯥꯅ ꯍꯥꯏꯍꯧꯕꯗꯣ ꯇꯥꯍꯧꯕ꯭ꯔꯥ? ꯏꯃꯥꯟꯅꯕꯤꯒꯤ ꯄꯨꯟꯁꯤ ꯃꯥꯡꯅꯕ ꯃꯆꯥꯛ ꯑꯣꯏꯔꯝꯃꯅꯤ꯫ ꯑꯗꯨꯒ ꯑꯃꯨꯛ ꯃꯈꯥ ꯇꯥꯔꯛꯄꯗ ꯑꯩꯒꯤ ꯅꯨꯄꯥꯅ ꯑꯇꯣꯞꯄ ꯅꯨꯄꯤ ꯌꯦꯡꯅꯤꯡꯕ ꯐꯥꯎꯔꯗꯤ ꯖꯥꯠ ꯖꯥꯠꯀꯤ ꯂꯝꯕꯤ ꯊꯤꯔꯛꯄ ꯇꯥꯕꯅꯤ ꯍꯥꯏꯕꯗꯣ꯫ ꯁ꯭ꯋꯥꯏ ꯑꯦꯔꯤꯌꯥꯁꯦ ꯁ꯭ꯋꯥꯏꯗ ꯋꯥꯔꯤ ꯑꯃ ꯐꯨꯝꯃꯕꯅꯤ꯫ ꯄꯦꯟꯗꯕꯒꯤ ꯃꯥ ꯋꯥꯔꯤ ꯁꯥꯟꯅ ꯐꯖꯅ ꯍꯥꯏꯗ꯭ꯔꯦ꯫ ꯍꯧꯖꯤꯛ ꯍꯧꯖꯤꯛꯁꯨ ꯀꯦꯜꯚꯤꯟꯒ ꯃꯥꯔꯊꯥꯒ ꯃꯔꯤ ꯂꯩꯅꯩ ꯍꯥꯏꯅ ꯂꯧꯔꯝꯒꯗꯕ ꯃꯥꯜꯂꯤ꯫" "ꯗꯥ ꯔꯥꯀꯦꯁ, ꯏꯅꯝꯃꯁꯨ ꯌꯥꯎꯅ ꯁꯦꯝꯖꯤꯜꯂꯖꯥꯠꯂꯣ? ꯁꯤꯒꯨꯝꯕ ꯑꯃ ꯑꯣꯏꯔꯝꯗꯧꯕ ꯃꯥꯟꯗ꯭ꯔꯣ? ꯍꯥꯏꯗꯤ ꯃꯣꯏ ꯋꯥꯈꯜꯗ ꯑꯩꯈꯣꯏꯒꯤ ꯗꯥꯅ ꯃꯥꯔꯊꯥꯁꯦ ꯀꯣꯏꯅ ꯀꯣꯏꯅ ꯏꯅꯝꯃꯁꯦ ꯀꯣꯏꯁꯤꯜꯂꯒ ꯃꯉꯣꯟꯗ ꯍꯦꯟꯅ ꯂꯨꯞꯈꯤꯕꯒꯤ ꯎꯄꯥꯏ ꯌꯦꯡꯉꯛꯄ꯫ ꯑꯁ, ꯀꯣꯛꯀ ꯈꯟꯐꯝ ꯊꯣꯛꯇꯦꯗ ꯁꯤꯗꯤ꯫" ꯔꯥꯀꯦꯁꯇꯣ ꯕꯦꯝꯃꯅ ꯍꯥꯏꯔꯛꯂꯤꯕꯗꯣ ꯇꯥꯁꯤꯜꯂꯒ, "ꯅꯪ ꯍꯥꯏꯗꯣ ꯈꯟꯅꯕ ꯌꯥꯕ ꯋꯥꯅꯤ꯫ ꯑꯗꯣ ꯑꯃ ꯑꯣꯏꯔꯦ ꯑꯃꯕꯨ ꯑꯣꯏꯔꯦ, ꯆꯥꯝꯊꯣꯛꯅꯕ ꯑꯃꯗꯤ ꯌꯥꯝ ꯊꯨꯅ ꯗꯔꯀꯥꯔ ꯑꯣꯏꯔꯦ꯫ ꯀꯦꯜꯚꯤꯟꯅ ꯁꯪꯗꯅ ꯂꯩꯔꯤꯁꯦ ꯆꯥꯝꯊꯣꯛꯅꯗ꯭ꯔꯤꯉꯩ ꯀꯩꯁꯨ ꯀꯥꯟꯅꯈꯤꯔꯣꯏꯕ꯫ ꯃꯥ ꯋꯥꯔ ꯇꯣꯛꯀꯅꯤ꯫" ꯄ꯭ꯔꯗꯤꯞꯅ ꯍꯥꯏꯔꯛꯏ, "ꯋꯥꯔꯤ ꯑꯃ ꯂꯩꯔꯤꯁꯦ ꯌꯥꯝ ꯈꯪꯅꯤꯡꯉꯤ꯫ ꯑꯋꯣꯏꯕ, ꯃꯁꯤ ꯃꯤꯅꯥꯛꯁꯤ ꯍꯥꯏꯕ ꯕꯥꯃꯣꯟ ꯂꯥꯏꯁꯤꯅ ꯀꯣꯏꯊꯣꯛꯇꯅ ꯍꯦꯛ ꯍꯥꯏꯔꯗꯅ ꯄꯣꯏꯗ ꯂꯥꯛꯇꯦꯕ꯫ ꯖꯣꯒ꯭ꯔꯥꯐꯤ ꯂꯧꯔꯒ ꯄ꯭ꯔꯤꯊꯤꯕꯤ ꯀꯣꯏꯔꯒ ꯂꯩꯗꯧꯕ ꯃꯥꯅ ꯁ꯭ꯋꯥꯏꯗ ꯂꯩꯁꯤꯟꯗꯅ꯫" ꯂꯦꯞꯂꯤꯕ ꯑꯅꯤꯗꯣ ꯋꯥꯈꯜ ꯃꯌꯥꯝ ꯑꯃ ꯐꯨꯝꯖꯤꯜꯂꯤꯕꯗꯣ ꯄ꯭ꯔꯗꯤꯞꯀꯤ ꯋꯥꯍꯩꯁꯤꯅ ꯅꯣꯛꯊꯣꯔꯛꯏ꯫ ꯔꯥꯀꯦꯁꯅ, "ꯌꯥꯔꯦ ꯃꯥꯙꯣꯞ, ꯏꯀꯥꯏ ꯈꯥꯡꯗꯒꯤ ꯀꯪ ꯀꯣꯠꯂꯦꯗꯣ, ꯌꯨꯝ ꯌꯧꯔꯒ ꯐꯖꯅ ꯈꯟꯅꯔꯨꯁꯦ, ꯍꯌꯦꯡꯒꯤꯁꯨ ꯌꯥꯎꯅ꯫ ꯅꯃꯥꯟꯅꯕꯤ ꯑꯩꯅ ꯍꯥꯏꯕꯗꯣ?" ꯕꯦꯝꯃꯁꯨ ꯈꯨꯝꯂꯛꯏ, "ꯍꯥꯏꯈ꯭ꯔꯕꯅꯤ, ꯏꯃꯥꯟꯅꯕꯤꯒꯤ ꯍꯤꯡꯒꯣꯜꯗꯁꯨ ꯍꯥꯏꯅꯔꯕꯅꯤ꯫" "ꯑꯣꯀꯦ ꯇꯥꯔꯦꯀꯣ, ꯑꯗꯨꯗꯤ ꯆꯠꯂꯁꯦ꯫" ꯑꯍꯨꯝꯗꯣ ꯃꯔꯤ ꯃꯔꯤ ꯒꯥꯔꯤꯗꯣ ꯀꯥꯈꯠꯇꯨꯅ ꯇꯣꯡꯂꯕꯗ ꯊꯧꯕ ꯍꯧꯈ꯭ꯔꯦ꯫ ꯁꯣꯝꯗꯅ ꯃꯃꯥꯡ ꯇꯣꯡꯂꯤꯕ ꯀ꯭ꯔꯤꯁꯅꯥꯅꯟꯗꯅ ꯃꯤꯅꯥꯛꯁꯤꯗ ꯆꯩꯕꯣꯏ ꯉꯥꯡꯕꯣꯏ, "ꯈꯤꯇꯪ ꯉꯟꯅ ꯂꯣꯏꯁꯤꯜꯂꯨ ꯍꯥꯏꯕꯅꯤ, ꯍꯧꯖꯤꯛ ꯏꯪꯊꯝꯊꯥꯒꯤ ꯃꯇꯝꯅꯤ꯫ ꯑꯃꯝꯕꯗ ꯍꯜꯂꯛꯄꯗ ꯄꯨꯡ 2 ꯐꯥꯎ ꯇꯥꯗ꯭ꯔꯤꯀꯣ?" ꯈꯨꯝꯂꯛꯏ ꯃꯤꯅꯥꯛꯁꯤꯗꯣ꯫ ꯀ꯭ꯔꯤꯁꯅꯥꯅꯟꯗꯁꯨ ꯂꯦꯞꯇꯦ꯫ "ꯅꯍꯥꯟ ꯍꯜꯂꯛꯄꯗꯣ ꯄꯨꯡ ꯀꯌꯥ ꯇꯥꯏ?" "ꯑꯁ, ꯌꯥꯔꯦ, ꯑꯗꯨꯝ ꯉꯥꯡꯗꯅ ꯂꯩꯕ, ꯇꯨꯃꯤꯟꯅ ꯇꯣꯡꯉꯨ꯫" ꯀ꯭ꯔꯤꯁꯅꯥꯅꯟꯗ ꯃꯈꯥ ꯇꯥꯕ ꯇꯟꯗꯅ ꯑꯗꯨꯃꯛ ꯇꯨꯃꯤꯟꯅ ꯐꯝꯈ꯭ꯔꯦ꯫ ꯁꯤꯕꯍꯔꯤꯁꯨ ꯇꯨꯃꯤꯟꯅ ꯒꯥꯔꯤ ꯊꯧꯖꯩ꯫ ꯂꯥꯡꯂꯦꯟ ꯁꯨꯃꯥꯡꯗ ꯅꯨꯡꯁꯥ ꯌꯥꯏꯅ ꯌꯥꯏꯅ ꯍꯔꯥꯎꯅ ꯐꯝꯖꯩ꯫ ꯉꯥꯏꯔꯤꯕꯅꯤ ꯃꯍꯥꯛ ꯃꯤꯅꯥꯛꯁꯤ ꯂꯥꯛꯄ꯫ ꯃꯅꯦ ꯁꯃꯥꯁꯨ ꯏꯪꯈꯣꯜꯗꯒꯤ ꯄꯣꯂꯥꯡꯗ ꯍꯦꯟꯖꯥꯡ ꯅꯥꯄꯤ ꯄꯤꯛ ꯊꯟꯅ ꯍꯥꯞꯂꯗꯨꯅ ꯃꯅꯤꯡ ꯁꯪꯒꯣꯏꯔꯣꯝꯗꯒꯤ ꯀꯥꯈꯠꯂꯛꯏ꯫ "ꯂꯥꯛꯇ꯭ꯔꯤ ꯍꯥꯏꯕ꯭ꯔꯣ ꯃꯣꯏꯕꯣ? ꯃꯥꯃꯅ ꯉꯁꯥꯏ ꯐꯣꯟ ꯇꯧꯕꯗꯗꯤ ꯃꯌꯥꯡ ꯏꯝꯐꯥꯜ ꯌꯧꯗꯣꯔꯦ ꯍꯥꯏꯔꯛꯄꯅꯤ꯫ ꯑꯗꯨꯗꯤ ꯅꯪꯁꯨ ꯅꯪꯒ ꯄꯨꯒꯗꯕꯁꯤꯡꯗꯣ ꯀꯔꯤ ꯀꯔꯤꯅꯣ ꯍꯥꯞꯆꯤꯜꯂꯕ꯭ꯔꯣ? ꯑꯦꯛꯖꯥꯝꯗꯣ ꯐꯖꯅ ꯂꯣꯏꯕꯒ ꯑꯃꯨꯛ ꯂꯥꯛꯀꯗꯕꯅꯤꯀꯣ꯫ ꯁꯤꯗ ꯅꯣꯏ ꯑꯥꯒꯤ ꯍꯋꯥ ꯅꯨꯡꯁꯤꯠ ꯌꯥꯝꯅ ꯐꯠꯇꯦ꯫" "ꯑꯧ, ꯂꯥꯛꯀꯦ ꯅꯦꯅꯦ꯫" ꯍꯦꯟꯖꯥꯡ ꯍꯥꯞꯄꯤꯕ ꯄꯣꯂꯥꯡꯗꯨꯗ ꯁꯝꯗꯣ ꯂꯥꯡꯂꯦꯟꯒꯤ ꯃꯅꯥꯛꯇ ꯐꯝꯊꯔꯛꯏ꯫ "ꯅꯄꯥꯒꯤ ꯃꯣꯔꯣꯛ ꯃꯦꯠꯄꯗ ꯀꯣꯠꯅꯕ ꯍꯋꯥꯏ ꯃꯇꯣꯟꯒ ꯍꯥꯞꯄꯤꯔꯕꯅꯤ꯫ ꯍꯥꯔ ꯑꯃꯠꯇ ꯍꯦꯛ ꯍꯥꯞꯇꯕꯅꯤ꯫ ꯍꯦꯟꯖꯥꯡ ꯅꯥꯄꯤꯁꯦ ꯅꯪꯐꯥꯎ ꯁꯤꯒꯤꯁꯤꯗ ꯃꯇꯝ ꯂꯩꯕꯗꯒꯤ ꯅꯃꯥꯏ ꯅꯃꯤꯠꯀꯗꯣ ꯊꯜꯂꯤ꯫ ꯌꯦꯡꯕ ꯌꯥꯝ ꯅꯨꯡꯉꯥꯏꯔꯦ, ꯀꯨꯆꯨꯁꯨ ꯊꯣꯛꯑꯦ꯫" ꯌꯨꯝꯊꯪꯅꯕꯗ ꯂꯩꯕ ꯃꯧ ꯑꯗꯣ ꯁꯨꯃꯥꯡꯗ ꯐꯝꯂꯤꯕ ꯑꯅꯤꯁꯤꯒꯤ ꯃꯅꯥꯛ ꯆꯪꯁꯤꯜꯂꯛꯇꯨꯅ ꯍꯪꯉꯤ, "ꯂꯥꯡꯂꯦꯟꯁꯤꯕꯨ ꯉꯁꯤ ꯆꯠꯂꯅꯤ ꯍꯥꯏꯅꯦ, ꯆꯨꯝꯕ꯭ꯔꯣ?" "ꯆꯨꯝꯃꯦ, ꯆꯨꯝꯃꯦ꯫ ꯃꯥꯒꯤ ꯑꯦꯛꯖꯥꯝꯅ ꯊꯥꯒꯗꯕ ꯃꯗꯨ ꯍꯥꯏꯅꯔꯒ ꯑꯔꯣꯏꯕ ꯆꯍꯤꯅꯤꯅꯅꯦ, ꯍꯦꯛ ꯃꯥꯡꯕꯗ ꯅꯨꯡꯉꯥꯏꯇꯕ꯫ ꯊꯥꯍꯟꯗꯣꯔꯤꯌꯦ, ꯁꯤ ꯍꯦꯛ ꯊꯥꯕ ꯂꯣꯏꯕꯒ ꯑꯃꯨꯛ ꯂꯥꯛꯇꯣꯔꯤꯅꯤ꯫" "ꯍꯣꯏꯅꯦ, ꯑꯃꯨꯛ ꯂꯥꯛꯑꯣꯕ꯫ ꯅꯨꯡꯉꯥꯏꯇꯦꯕ꯫ ꯀꯥꯟꯅꯗꯦ ꯏꯟꯗꯣꯝꯆꯥ, ꯂꯥꯡꯂꯦꯟꯁꯤ ꯍꯤꯌꯥꯡꯂꯝꯁꯤꯗꯒꯤ ꯅꯨꯄꯥ ꯑꯐꯕ ꯑꯃ ꯊꯤꯔꯒ ꯊꯥꯖꯔꯁꯤ꯫ ꯑꯗꯨꯅ ꯐꯔꯗ꯭ꯔꯥ?" ꯋꯥꯔꯤ ꯁꯥꯟꯅꯔꯤꯕ ꯑꯅꯤꯗꯣ ꯄꯦꯟꯈꯩ ꯅꯣꯛꯆꯩ꯫ ꯂꯥꯡꯂꯦꯟꯁꯨ ꯅꯣꯛꯐꯦꯠ ꯇꯧꯗꯨꯅ ꯏꯟꯅꯖꯩ꯫ ꯑꯁꯨꯝꯅ ꯂꯩꯔꯤꯉꯩ ꯃꯤꯅꯥꯛꯁꯤꯗꯣ ꯆꯪꯉꯛꯏ ꯃꯔꯤ ꯃꯔꯤ꯫ ꯇꯨꯡꯗꯅ ꯀ꯭ꯔꯤꯁꯅꯥꯅꯟꯗ ꯑꯃꯗꯤ ꯁꯤꯕꯍꯔꯤ꯫ ꯁꯃꯥꯗꯣ ꯃꯈꯣꯏ ꯑꯍꯨꯝ ꯆꯪꯉꯛꯄ ꯎꯕꯗ ꯍꯧꯒꯠꯇꯨꯅ ꯍꯥꯏꯔꯛꯏ, "ꯑꯩꯈꯣꯏ ꯂꯥꯛꯑꯦꯗꯅ, ꯃꯣꯔꯥ ꯄꯨꯊꯣꯔꯛꯀꯦꯁꯦ꯫" ꯃꯧ ꯅꯨꯄꯤꯗꯨꯁꯨ ꯍꯥꯏꯔꯛꯏ, "ꯂꯥꯡꯂꯦꯟ, ꯆꯠꯂꯝꯈꯤꯅꯨꯀꯣ, ꯏꯅꯦ ꯅꯪꯒꯤ ꯄꯨꯅꯕ ꯏꯟꯖꯥꯡ ꯈꯤꯇ ꯍꯦꯛꯎꯈꯤꯒꯦ꯫" "ꯌꯥꯔꯅꯤ ꯏꯟꯗꯣꯝꯆꯥ, ꯏꯅꯦꯅꯁꯨ ꯃꯌꯥꯝ ꯍꯦꯛꯄꯤꯔꯦ꯫ ꯑꯗꯨꯅ ꯅꯅꯦꯅ ꯍꯥꯞꯄꯅꯤꯗꯅ, ꯁꯤꯅ ꯑꯩꯅ ꯍꯥꯞꯇꯣꯏꯕ꯫ ꯑꯩꯈꯣꯏꯒꯤꯁꯨ ꯃꯍꯥꯎ ꯇꯝꯃꯨ ꯀꯩꯅꯣ, ꯂꯩꯔꯝꯈꯣ꯫" ꯃꯥꯁꯨ ꯄꯣꯂꯥꯡ ꯑꯃ ꯄꯥꯏꯔꯒ ꯏꯪꯈꯣꯜꯂꯣꯝꯗ ꯆꯪꯈ꯭ꯔꯦ꯫ ꯁꯃꯥꯁꯨ ꯏꯃꯨꯡꯗꯒꯤ ꯃꯣꯔꯥ ꯄꯥꯏꯗꯨꯅ ꯊꯣꯔꯛꯏ꯫ "ꯁꯦ, ꯁꯦ, ꯐꯝꯃꯨ, ꯀꯔꯤ ꯆꯥꯅꯤ?" ꯃꯤꯅꯥꯛꯁꯤꯅ, "ꯏꯅꯦ, ꯀꯩꯝ ꯆꯥꯔꯨꯔꯒꯨꯝꯒꯦ꯫" "ꯆꯠꯊꯣꯛꯑꯣꯗ, ꯆꯥ ꯊꯛꯈꯤꯁꯦ꯫ ꯏꯅꯦꯒꯤ ꯆꯥꯁꯦ ꯅꯣꯏ ꯃꯃꯥꯡꯗ ꯄ꯭ꯔꯨꯐ ꯑꯣꯏꯒꯗꯧꯔꯤꯕꯅꯤ꯫ ꯅꯣꯏ ꯋꯥꯔꯤ ꯁꯥꯟꯅꯔꯝꯃꯨꯀꯣ꯫" ꯁꯃꯥꯅ ꯌꯥꯃꯟꯗ꯭ꯔꯗꯨꯅ ꯃꯔꯤꯗꯨ ꯐꯝꯂꯤ꯫ ꯃꯤꯅꯥꯛꯁꯤꯗꯣ ꯃꯃꯥꯟꯅꯕꯤꯗ ꯃꯈꯨꯠ ꯀꯣꯟꯁꯤꯜꯂꯒ, "ꯍꯣꯔꯦꯟꯗꯤ ꯑꯩ ꯅꯣꯏꯗ ꯂꯩꯅꯤ꯫ ꯈꯪꯗꯦ, ꯎꯗꯕ ꯀꯨꯏꯔꯦ꯫ ꯏꯃꯥꯟꯅꯕꯤꯁꯦ ꯃꯁꯛꯁꯨ ꯈꯨꯐꯖ ꯑꯃ ꯇꯧꯔꯝꯃꯤ꯫ ꯆꯍꯤ ꯑꯃ ꯎꯅꯗꯕꯒ ꯃꯥꯜꯂꯤ꯫ ꯀꯨꯏꯗ꯭ꯔꯤꯌꯦ ꯅꯣꯏꯅ ꯑꯃꯨꯛ ꯂꯥꯛꯑꯝꯕꯗꯣ꯫" ꯀ꯭ꯔꯤꯁꯅꯥꯅꯟꯗꯗꯣ ꯂꯥꯡꯂꯦꯟꯗ ꯌꯦꯡꯂꯒ ꯍꯥꯏꯔꯛꯏ ꯃꯇꯦꯡ ꯄꯥꯡꯕ ꯑꯣꯏꯅ, "ꯀꯂꯔꯁꯦ ꯌꯥꯝ ꯌꯥꯛꯄꯅꯦ ꯏꯕꯦꯝꯃ ꯅꯃꯥꯟꯅꯕꯤꯁꯦ꯫" ꯑꯁꯨꯝꯅ ꯃꯈꯣꯏ ꯅꯣꯛꯈꯦꯗꯅ ꯍꯔꯥꯎ ꯇꯌꯥꯝꯅ ꯁꯃꯥꯒ ꯏꯃꯨꯡ ꯃꯅꯨꯡꯁꯤꯡ, ꯌꯨꯝꯊꯪꯅꯕ ꯃꯤꯑꯣꯏꯁꯤꯡ ꯄꯨꯟꯅ ꯑꯆꯥ ꯑꯊꯛ ꯂꯣꯏꯔꯕꯗ ꯃꯈꯣꯏ ꯃꯔꯤꯗꯣ ꯊꯣꯛꯅꯕ ꯁꯦꯝ ꯁꯥꯔꯛꯂꯦ꯫ ꯏꯪꯊꯝꯊꯥꯒꯤ ꯃꯇꯝ ꯑꯣꯏꯕꯅ ꯅꯨꯃꯤꯠꯁꯨ ꯐꯅ ꯉꯜꯂꯤꯕ, ꯑꯗꯨ ꯑꯣꯏꯔ ꯇꯥꯔꯒꯁꯨ ꯃꯝꯁꯤꯜꯂꯛꯂꯦ꯫ ꯂꯥꯡꯂꯦꯟ ꯒꯥꯔꯤ ꯀꯥꯈꯠꯂꯝꯗꯥꯏ ꯃꯈꯣꯏꯕꯨ ꯊꯤꯟꯗꯣꯛꯄ ꯊꯣꯔꯛꯂꯤꯕ ꯃꯌꯥꯝꯗꯨꯗ, "ꯆꯠꯂꯨꯈꯤꯒꯦ꯫" ꯁꯃꯥ ꯆꯪꯁꯤꯟꯗꯨꯅ ꯃꯃꯧꯕꯨ ꯃꯅꯝ ꯅꯝꯕꯤꯔꯒ, "ꯌꯨꯝ ꯌꯧꯔꯒ ꯍꯥꯏꯔꯛꯎꯀꯣ꯫" "ꯑꯧ ꯅꯦꯅꯦ꯫" "ꯆꯠꯂꯣ, ꯆꯠꯂꯣ, ꯊꯦꯡꯉꯦ꯫" ꯃꯔꯤꯗꯣ ꯑꯔꯣꯏꯕ ꯑꯣꯏꯅ ꯃꯌꯥꯝꯗꯨꯗ ꯍꯥꯏꯔꯛꯏ, "ꯆꯠꯂꯨꯈꯤꯒꯦ, ꯆꯠꯂꯨꯈꯤꯒꯦ꯫" ꯃꯔꯤꯗꯣ ꯒꯥꯔꯤ ꯇꯣꯡꯈꯠꯂꯒ ꯊꯧꯕ ꯍꯧꯔꯛꯂꯦ꯫ ꯀ꯭ꯔꯤꯁꯅꯥꯅꯟꯗ ꯐꯣꯟꯗꯣ ꯍꯥꯡꯗꯣꯛꯂꯒ ꯌꯦꯡꯗꯨꯅ ꯍꯥꯏꯔꯛꯏ, "ꯄꯨꯡꯁꯦ ꯑꯗꯨꯝ ꯌꯥꯗꯕꯅꯦꯕ, 5:30 ꯇꯥꯔꯦ꯫" ꯃꯤꯅꯥꯛꯁꯤꯗꯣ ꯁꯥꯎꯅ ꯍꯥꯏꯔꯛꯏ, "ꯉꯁꯥꯏꯗꯒꯤꯅꯦ ꯅꯪꯅ ꯇꯣꯀꯥ ꯇꯣꯀꯤ ꯊꯤꯔꯤꯁꯦ, ꯀꯩꯗꯧ ꯂꯥꯛꯏꯅꯣ ꯅꯪ?" "ꯑꯩ ꯋꯥ ꯌꯥꯝ ꯉꯥꯡꯅꯤꯡꯗꯦ꯫ ꯅꯪꯉꯣꯟꯗ ꯉꯥꯡꯉꯨ ꯀꯥꯏꯅ ꯕꯥꯔꯇꯣꯟ ꯊꯥꯔꯨꯕ꯭ꯔꯣ?" ꯑꯅꯤꯗꯣ ꯐꯥꯒꯤ ꯐꯥꯒꯤꯗꯒꯤ ꯑꯋꯣꯏ ꯇꯥꯈꯩ ꯈꯠꯅꯔꯛꯏ꯫ ꯁꯤꯕꯍꯔꯤꯅ ꯀ꯭ꯔꯤꯁꯅꯥꯅꯟꯗꯕꯨ ꯊꯦꯝꯖꯤꯜꯂꯛꯏ꯫ ꯇꯨꯡꯗ ꯐꯝꯃꯤꯟꯅꯔꯤꯕ ꯂꯥꯡꯂꯦꯟꯅ ꯃꯤꯅꯥꯛꯁꯤꯕꯨ ꯊꯦꯝꯂꯛꯏ꯫ ꯊꯦꯝꯕꯒ ꯆꯪꯗ꯭ꯔꯦ ꯑꯅꯤꯗꯣ, ꯑꯉꯥꯡ ꯃꯆꯥꯗꯧꯅ ꯉꯝꯅ ꯉꯝꯅꯕ ꯈꯨꯝꯅꯔꯛꯏ꯫ ꯀ꯭ꯔꯤꯁꯅꯥꯅꯟꯗꯅ, "ꯏꯃꯨꯡꯒꯤ ꯃꯤꯅ ꯑꯩꯒ ꯆꯠꯃꯤꯟꯅꯔꯒ ꯊꯦꯡꯅ ꯑꯗꯨꯝ ꯍꯟꯖꯤꯜꯂꯛꯑꯦ ꯍꯥꯏꯔꯗꯤ ꯑꯩꯈꯣꯏꯅ ꯀꯩꯁꯨꯝ ꯇꯧꯗ꯭ꯔꯁꯨ ꯄꯥꯕꯨꯡ ꯍꯣꯏꯅ ꯑꯩꯕꯨ ꯀꯩ ꯈꯟꯒꯅꯤ?" "ꯑꯦ, ꯑꯗꯨꯗꯤ ꯉꯁꯥꯏ ꯆꯥꯒ ꯊꯛꯇꯅ ꯂꯩꯔꯤꯗꯣ ꯆꯠꯂꯁꯦ ꯍꯥꯏꯕ ꯀꯩꯗꯧꯒꯦ?" ꯂꯥꯡꯂꯦꯟꯗꯣ ꯃꯔꯛ ꯊꯠꯂꯛꯏ꯫ "ꯅꯣꯏꯕꯨ ꯇꯣꯛꯑꯣ ꯃꯤ, ꯑꯉꯥꯡ ꯃꯆꯥ ꯌꯥꯝ ꯃꯥꯜꯂꯤꯀꯣ꯫" ꯆꯩꯔꯛꯇꯨꯗ ꯃꯤꯅꯥꯛꯁꯤꯒꯤ ꯐꯣꯟꯗꯣ ꯂꯥꯛꯏ꯫ ꯄꯥꯏꯈꯠꯂꯤ꯫ ꯍꯥꯏꯔꯤ ꯃꯤꯅꯥꯛꯁꯤꯅ ꯐꯣꯟꯗꯨꯗ, "ꯍꯜꯂꯣ, ꯆꯦ꯫" ꯃꯊꯟꯗ ꯑꯃꯨꯛ ꯍꯥꯏꯖꯩ꯫ "ꯍꯧꯔꯛꯑꯅꯤ ꯑꯩꯒꯤ ꯐꯣꯟꯒꯤ ꯂꯥꯎꯗ ꯊꯥꯗ꯭ꯔꯗꯤ ꯌꯥꯗꯕꯁꯦ꯫" ꯃꯤꯅꯥꯛꯁꯤ ꯀꯣꯜꯗꯣ ꯂꯥꯎꯗ ꯑꯃꯨꯛ ꯊꯥꯗꯨꯅ ꯍꯥꯏꯔꯛꯏ, "ꯆꯦ, ꯇꯥꯔꯕꯣ?" ꯃꯆꯦꯗꯨ ꯁꯥꯎꯅ ꯍꯥꯏꯔꯛꯏ, "ꯅꯪ ꯀꯥꯏꯗ ꯂꯩ?" "ꯍꯜꯂꯛꯏꯌꯦ, ꯂꯥꯡꯂꯦꯟ ꯂꯧꯔꯨꯕꯅꯤ꯫" "ꯅꯪ ꯄꯥꯕꯨꯡꯗ ꯍꯥꯏꯔꯝꯕ꯭ꯔꯣ?" "ꯆꯥꯛꯈꯨꯝ ꯆꯠꯈꯤꯅ ꯍꯥꯏꯔꯝꯗꯕꯅꯤ꯫" ꯁꯣꯝꯗꯅ ꯂꯥꯟ ꯊꯣꯛꯏ, ꯅꯪꯅ ꯃꯔꯣꯜꯗꯣ ꯐꯖꯅ ꯍꯥꯏꯔꯝꯕ ꯌꯥꯗ꯭ꯔꯣ? ꯁ꯭ꯋꯥꯏ ꯑꯉꯥꯡꯈꯩꯅꯁꯨꯅꯦ, ꯅꯪ ꯅꯨꯄꯥꯒ ꯆꯠꯈ꯭ꯔꯦꯅ ꯍꯪꯕꯗ ꯂꯣꯏ ꯍꯥꯏꯔꯛꯏ꯫ ꯅꯪ ꯀꯃꯥꯏ ꯇꯧꯗꯣꯔꯤ?" ꯃꯤꯅꯥꯛꯁꯤꯗꯣ ꯄꯥꯈꯠꯄ ꯍꯦꯜꯂꯛꯏ꯫ ꯇꯨꯃꯤꯟ ꯂꯩꯈ꯭ꯔꯦ꯫ ꯃꯥꯡꯗ ꯐꯝꯂꯤꯕ ꯀ꯭ꯔꯤꯁꯅꯥꯅꯟꯗꯗꯣ ꯃꯃꯥꯏꯗꯣ ꯍꯪꯒꯠ ꯍꯟꯗꯥ ꯅꯥꯟꯗꯨꯅ ꯁꯥꯟꯅꯈ꯭ꯔꯦ꯫ ꯃꯤꯅꯥꯛꯁꯤꯒꯤ ꯃꯆꯦꯗꯣ ꯑꯃꯨꯛ ꯍꯥꯏꯔꯛꯏ, "ꯃꯤꯅꯥꯛꯁꯤ, ꯇꯥꯗ꯭ꯔꯣ ꯀꯧꯔꯤꯁꯦ?" ꯂꯥꯡꯂꯦꯟ ꯐꯣꯟꯗꯣ ꯑꯣꯏꯅ ꯊꯝꯖꯤꯟꯈ꯭ꯔꯦ꯫ ꯃꯥꯅ ꯄꯥꯈꯠꯅ ꯐꯝꯕ ꯑꯗꯨ ꯎꯕꯗ ꯂꯥꯡꯂꯦꯟꯗꯣ ꯇꯞꯅ ꯊꯦꯝꯖꯤꯟꯕꯤꯔꯛꯏ, "ꯑꯩꯒ ꯆꯪꯉꯒ ꯍꯥꯏꯔꯁꯦ, ꯀꯩꯁꯨ ꯇꯧꯔꯣꯏ꯫" ꯃꯥꯡꯗ ꯐꯝꯂꯤꯕ ꯀ꯭ꯔꯤꯁꯅꯥꯅꯟꯗꯗꯣ ꯒꯥꯔꯤ ꯊꯧꯔꯤꯕ ꯁꯤꯕꯍꯔꯤꯒꯤ ꯃꯈꯨꯠꯇꯣ ꯐꯥꯏ꯫ ꯑꯗꯨꯒ ꯒꯥꯔꯤꯗꯣ ꯂꯝꯕꯤ ꯅꯥꯀꯟꯗ ꯊꯩꯖꯤꯜꯂꯤ꯫ ꯒꯥꯔꯤꯗꯨꯅ ꯍꯦꯛ ꯈꯥꯝꯕꯒ ꯀ꯭ꯔꯤꯁꯅꯥꯅꯟꯗꯗꯣ ꯒꯥꯔꯤ ꯊꯣꯡ ꯍꯥꯡꯂꯒ ꯀꯨꯝꯈ꯭ꯔꯦ꯫ ꯗ꯭ꯔꯥꯏꯚꯔ ꯁꯤꯠ ꯑꯗꯣꯝꯗ ꯂꯥꯛꯂꯒ ꯊꯣꯡꯅꯥꯎꯒꯤ ꯒ꯭ꯂꯥꯁꯇꯨꯗ ꯊꯤꯜꯂꯤ꯫ ꯁꯤꯕꯍꯔꯤꯁꯨ ꯒꯥꯔꯤ ꯊꯣꯡꯗꯣ ꯍꯥꯡꯗꯨꯅ ꯀꯨꯝꯂꯛꯏ꯫ ꯀ꯭ꯔꯤꯁꯅꯥꯅꯟꯗ ꯁꯤꯕꯍꯔꯤꯒꯤ ꯂꯦꯡꯁꯨꯝꯗ ꯊꯥꯔꯗꯨꯅ, "Support my decision, bro, ꯀꯥꯈꯠꯂꯣ꯫" ꯁꯤꯕꯍꯔꯤꯁꯨ ꯒ꯭ꯌꯥꯟ ꯃꯥꯡꯅ ꯀ꯭ꯔꯤꯁꯅꯥꯅꯟꯗꯅ ꯍꯥꯏꯔꯛꯂꯤꯕꯗꯣ ꯃꯦꯟꯃꯥꯟ ꯇꯥꯗꯈꯩ ꯄꯦꯁꯦꯟꯖꯔ ꯁꯤꯠꯇꯨꯗ ꯑꯃꯨꯛ ꯀꯥꯈꯠꯂꯛꯇꯨꯅ ꯐꯝꯂꯛꯏ꯫ ꯀ꯭ꯔꯤꯁꯅꯥꯅꯟꯗ ꯍꯦꯛ ꯐꯝꯕꯒ ꯇꯨꯡꯗ ꯐꯝꯂꯤꯕ ꯃꯤꯅꯥꯛꯁꯤꯗ ꯑꯣꯟꯁꯤꯜꯂꯒ, "ꯅꯪ ꯐꯣꯟꯗꯣ ꯑꯝꯇ ꯄꯤꯔꯛꯑꯣ꯫" ꯃꯤꯅꯥꯛꯁꯤ ꯀꯩꯁꯨ ꯈꯟꯗ ꯃꯥꯒꯤ ꯐꯣꯟꯗꯣ ꯀ꯭ꯔꯤꯁꯅꯥꯅꯟꯗꯗ ꯄꯤꯔꯛꯏ꯫ ꯄꯤꯔꯛꯂꯤꯕ ꯐꯣꯟꯗꯣ ꯂꯧꯁꯤꯜꯂꯗꯨꯅ ꯀ꯭ꯔꯤꯁꯅꯥꯅꯟꯗ ꯒꯥꯔꯤꯗꯣ ꯃꯃꯥꯏ ꯂꯩꯊꯣꯛꯇꯨꯅ ꯊꯧꯕ ꯍꯧꯔꯛꯂꯤ꯫ ꯃꯥꯒꯤ ꯃꯇꯧꯗꯨꯗ ꯇꯨꯡꯗ ꯐꯝꯂꯤꯕ ꯑꯅꯤꯗꯣ ꯄꯥꯈꯠꯂꯛꯏ꯫ ꯃꯤꯅꯥꯛꯁꯤ ꯁꯥꯎꯅ ꯀ꯭ꯔꯤꯁꯅꯥꯅꯟꯗꯗ ꯍꯥꯏꯔꯛꯏ, "ꯀꯩꯅꯣ ꯇꯧꯏꯁꯤꯕꯣ? ꯊꯦꯡꯉꯦ ꯍꯥꯏꯔꯒ ꯀꯥꯏꯗꯅꯣ ꯑꯃꯨꯛ ꯊꯧꯔꯤꯁꯦ?" ꯇꯥꯗꯦ ꯀ꯭ꯔꯤꯁꯅꯥꯅꯟꯗ, ꯇꯨꯃꯤꯟꯅ ꯑꯗꯨꯃꯛ ꯊꯧꯏ꯫ ꯃꯤꯅꯥꯛꯁꯤ ꯃꯥꯒꯤ ꯃꯥꯡꯗ ꯒꯥꯔꯤ ꯊꯧꯔꯤꯕ ꯀ꯭ꯔꯤꯁꯅꯥꯅꯟꯗꯗꯨꯗ ꯂꯥꯝꯃ ꯂꯥꯝꯃꯗꯨꯅ ꯐꯨꯔꯤ꯫ ꯂꯥꯡꯂꯦꯟꯅ ꯄꯥꯈꯠꯅ, "ꯗꯥ ꯀ꯭ꯔꯤꯁꯅꯥꯅꯟꯗ, ꯀꯥꯏꯗꯅꯣ?" ꯀ꯭ꯔꯤꯁꯅꯥꯅꯟꯗ ꯍꯟꯗꯛꯇꯤ ꯍꯥꯏꯔꯛꯏ, "ꯂꯥꯡꯂꯦꯟ, ꯑꯩꯕꯨ ꯁꯥꯎꯒꯅꯨ꯫ ꯑꯩ ꯈꯨꯗꯤꯡꯃꯛ ꯈꯜꯂꯕꯗ ꯗꯤꯁꯤꯖꯟꯁꯦ ꯂꯧꯔꯕꯅꯤ꯫ ꯑꯩ ꯔꯤꯁꯛ ꯈꯨꯗꯤꯡꯃꯛ ꯏꯁꯥꯅ ꯌꯥꯅ ꯂꯧꯒꯦ꯫" ꯃꯤꯅꯥꯛꯁꯤꯗꯣ ꯀꯞꯄ ꯍꯧꯔꯛꯂꯦ꯫ ꯂꯥꯡꯂꯦꯟꯗꯤ ꯃꯤꯀꯨꯞ ꯑꯗꯣ ꯀꯔꯤꯅꯣ ꯍꯥꯏꯕ ꯀꯥꯎꯈ꯭ꯔꯦ꯫ ꯇꯨꯃꯤꯟ ꯇꯥꯁꯤꯜꯂꯒ ꯐꯝꯈ꯭ꯔꯦ꯫ ꯉꯥꯏꯍꯥꯛꯀꯤ ꯃꯇꯨꯡ ꯃꯔꯤꯗꯨ ꯌꯨꯝ ꯑꯃꯗ ꯊꯨꯡꯂꯦ꯫ ꯀ꯭ꯔꯤꯁꯅꯥꯅꯟꯗꯗꯣ ꯒꯥꯔꯤꯒꯤ ꯊꯣꯡ ꯍꯥꯡꯂꯒ ꯀꯨꯝꯊꯈ꯭ꯔꯦ꯫ ꯉꯥꯏꯍꯥꯛ ꯂꯩꯔꯒ ꯅꯨꯄꯤ ꯃꯈꯣꯏ ꯑꯅꯤ ꯑꯍꯨꯝ ꯊꯣꯔꯛꯇꯨꯅ ꯅꯨꯄꯤ ꯑꯅꯤꯗꯣ ꯂꯧꯁꯤꯟꯕ ꯊꯣꯔꯛꯏ꯫ ꯃꯤꯅꯥꯛꯁꯤꯗꯤ ꯀꯨꯝꯊꯈ꯭ꯔꯦ꯫ ꯂꯥꯡꯂꯦꯟꯗꯤ ꯑꯗꯨꯃꯛ ꯆꯞ ꯌꯨꯡꯗꯨꯅ ꯐꯝꯂꯤ꯫ ꯃꯃꯥꯡꯒꯤ ꯁꯤꯠꯇꯁꯨ ꯁꯤꯕꯍꯔꯤꯗꯣ ꯐꯝꯂꯤ꯫ ꯅꯨꯄꯤ ꯑꯃꯅ ꯍꯥꯏꯔꯛꯏ ꯂꯥꯡꯂꯦꯟꯗ, "ꯏꯕꯦꯝꯃ, ꯀꯨꯝꯃꯁꯤ ꯂꯥꯛꯑꯣ꯫" ꯁꯤꯕꯍꯔꯤꯗꯣ ꯃꯥꯅ ꯑꯣꯏꯅ ꯈꯨꯝꯂꯛꯏ, "ꯏꯅꯦ, ꯑꯩ ꯆꯪꯍꯟꯖꯔꯛꯑꯒꯦ꯫ ꯉꯥꯏꯍꯥꯛꯇ ꯋꯥꯔꯤ ꯑꯝꯇ ꯁꯥꯟꯅꯈꯤꯒꯦ꯫" ꯅꯨꯄꯤꯉꯩꯗꯨꯁꯨ ꯒ꯭ꯌꯥꯟ ꯇꯥꯔꯗꯨꯅ ꯆꯪꯈ꯭ꯔꯦ꯫ ꯁꯤꯕꯍꯔꯤꯗꯨ ꯇꯨꯡꯗ ꯐꯝꯂꯤꯕ ꯂꯥꯡꯂꯦꯟꯗ ꯍꯥꯏꯔꯛꯏ꯫ ꯀꯞꯂꯤꯕꯅꯤ ꯂꯥꯡꯂꯦꯟꯗꯣ, ꯃꯈꯣꯜꯗꯤ ꯊꯣꯛꯇ, ꯄꯤꯔꯥꯡ ꯃꯥꯅ ꯃꯅꯤꯡ ꯇꯝꯅ, "ꯅꯕꯥꯅꯤꯒꯤ ꯅꯨꯡꯁꯤꯕ ꯎꯕꯗ ꯑꯩꯗꯤ ꯃꯥꯏꯊꯤꯔꯕ ꯂꯥꯟꯃꯤ ꯑꯃꯒꯤ ꯁꯛꯂꯣꯟ ꯂꯧꯈ꯭ꯔꯒꯦ꯫" ꯁꯤꯕꯍꯔꯤꯅ ꯍꯥꯏꯔꯛꯂꯤꯕ ꯋꯥꯍꯩꯁꯤꯡꯗꯣ ꯇꯥꯕꯗ ꯂꯨꯛꯊꯗꯨꯅ ꯂꯩꯔꯝꯕ ꯂꯥꯡꯂꯦꯟꯗꯣ ꯇꯞꯅ ꯅꯣꯟꯈꯠꯂꯛꯏ꯫ ꯋꯥꯍꯩ ꯑꯃꯠꯇꯗꯤ ꯍꯥꯏꯔꯛꯇꯦ ꯁꯤꯕꯍꯔꯤꯗꯣ꯫ ꯑꯆꯤꯛꯄ ꯇꯥꯟꯖꯥ ꯑꯗꯨꯗ ꯄꯦꯟꯅ ꯋꯥꯍꯩ ꯈꯨꯗꯤꯡꯃꯛ ꯍꯥꯏꯍꯧꯔꯒꯦ ꯃꯇꯥꯒꯨꯝ, "ꯅꯪꯅ ꯃꯉꯣꯟꯗ ꯂꯥꯟꯅ ꯂꯧꯔꯤꯗꯣ ꯌꯥꯝ ꯂꯥꯜꯂꯦ ꯂꯥꯡꯂꯦꯟ꯫" "ꯅꯪꯅ ꯍꯥꯏꯅꯤꯡꯉꯤꯁꯦ ꯀꯩꯅꯣ?" "ꯑꯩꯕꯨ ꯁꯥꯎꯒꯅꯨ, ꯃꯤꯒꯤ ꯄ꯭ꯔꯥꯏꯚꯦꯁꯤ ꯂꯤꯛ ꯇꯧꯋꯦ ꯍꯥꯏꯗꯨꯅ꯫ ꯀꯦꯜꯚꯤꯟ ꯅꯕꯥꯅꯤꯒꯤ ꯋꯥꯔꯤ ꯈꯨꯗꯤꯡꯃꯛ ꯑꯩ ꯇꯥꯔꯦ꯫ ꯊꯔꯗ ꯄꯥꯔꯇꯤ ꯏꯟꯚꯣꯜꯚ ꯇꯧꯈꯤꯕꯅ ꯅꯕꯥꯅꯤꯒꯤ ꯃꯔꯛꯇ ꯑꯆꯧꯕ ꯄꯜ ꯑꯃ ꯈꯥꯒꯦ ꯇꯧꯔꯝꯕꯅꯤ꯫ ꯑꯗꯨꯕꯨ ꯋꯥꯒꯅꯨ, ꯄꯜ ꯑꯗꯨ ꯊꯨꯒꯥꯏꯔꯝꯕꯅ ꯑꯩꯒꯤꯁꯨ ꯅꯤꯡꯕ ꯊꯨꯡꯕ ꯁꯛꯆꯔꯒꯦ꯫" ꯁꯤꯕꯍꯔꯤ ꯃꯥꯅ ꯍꯥꯏꯔꯛꯂꯤꯕ ꯋꯥꯍꯩꯁꯤ ꯍꯥꯏꯔꯛꯄꯗ ꯈꯣꯟꯖꯦꯜꯗꯨ ꯅꯤꯛꯂꯦ꯫ ꯂꯥꯡꯂꯦꯟ ꯃꯥꯒꯤꯗꯃꯛꯇꯗꯤ ꯅꯨꯡꯉꯥꯏꯇꯕ ꯐꯥꯎꯔꯤ꯫ ꯑꯗꯨꯕꯨ ꯊꯃꯣꯏꯅ ꯍꯥꯏꯅꯤꯡꯕ ꯋꯥꯔꯣꯜꯗꯨꯃꯗꯤ ꯍꯥꯏꯔꯛꯏ꯫ "ꯑꯩꯕꯨ ꯌꯨꯝꯗ ꯊꯤꯟꯕꯤꯌꯨ꯫" ꯅꯣꯛꯐꯦꯠ ꯇꯧꯅ ꯍꯥꯏꯔꯛꯏ ꯁꯤꯕꯍꯔꯤꯗꯣ꯫ "ꯉꯥꯏꯍꯥꯛ ꯉꯥꯏꯃꯤꯟꯅꯔꯁꯦ, ꯅꯪꯕꯨ ꯂꯧꯕ ꯂꯥꯛꯈ꯭ꯔꯦ꯫" ꯉꯁꯥꯏꯗꯒꯤ ꯁꯤꯕꯍꯔꯤꯅ ꯉꯥꯡꯉꯤꯕ ꯁꯛꯂꯤꯕ ꯈꯨꯗꯤꯡꯃꯛ ꯂꯥꯡꯂꯦꯟꯒꯤ ꯃꯐꯝꯗꯗꯤ ꯑꯉꯛꯄꯒꯤ ꯑꯉꯛꯄ ꯉꯥꯛꯇ ꯑꯣꯏꯈ꯭ꯔꯦ꯫ ꯃꯁꯥꯗꯨ ꯉꯛꯅ ꯍꯪꯂꯛꯏ ꯂꯥꯡꯂꯦꯟꯗꯣ, "ꯅꯪꯅ ꯍꯥꯏꯔꯤ ꯃꯌꯥꯝꯁꯦ ꯑꯩ ꯋꯥꯈꯜꯁꯤꯅ ꯂꯥꯝꯕ ꯐꯪꯗ꯭ꯔꯦ꯫" "ꯃꯇꯝꯅ ꯈꯨꯗꯤꯡꯃꯛꯀꯤ ꯄꯥꯎꯈꯨꯝ ꯄꯤꯔꯛꯑꯅꯤ꯫" ꯁꯤꯕꯍꯔꯤ ꯄꯥꯏꯔꯤꯕ ꯃꯥꯒꯤ ꯐꯣꯟꯗꯨ ꯈꯤꯡꯀꯠꯂꯛꯄꯗ ꯁ꯭ꯀ꯭ꯔꯤꯟꯗꯨꯗ ꯌꯦꯡ ꯐꯣꯟꯗꯨ ꯑꯣꯛꯂꯗꯨꯅ ꯍꯥꯏꯔꯤ, "ꯃꯌꯥꯡ ꯏꯝꯐꯥꯜꯗ ꯊꯦꯡꯅꯔꯁꯤ꯫" ꯂꯥꯡꯂꯦꯟ ꯇꯥꯔꯤ ꯁꯤꯕꯍꯔꯤꯅ ꯁꯥꯟꯅꯔꯤꯕ ꯋꯥꯔꯤꯗꯣ꯫ ꯐꯣꯟꯗꯨ ꯊꯝꯈ꯭ꯔꯕꯗ ꯍꯥꯏꯔꯛꯏ, ꯇꯨꯡꯗ ꯐꯝꯂꯤꯕ ꯅꯨꯄꯤ ꯑꯁꯤꯗ ꯍꯥꯟꯅ ꯍꯟꯅ ꯐꯥꯎ ꯌꯦꯡꯗꯅ, "ꯐꯝꯂꯝꯃꯨ, ꯑꯩ ꯒꯥꯔꯤ ꯁꯣ ꯂꯧꯔꯨꯈꯤꯒꯦ꯫" ꯁꯤꯕꯍꯔꯤꯗꯣ ꯒꯥꯔꯤꯗꯩ ꯀꯨꯝꯊꯈ꯭ꯔꯦ꯫ ꯂꯥꯡꯂꯦꯟ ꯈꯨꯖꯤꯟꯗꯣ ꯆꯤꯛꯂꯒ ꯈꯥꯡꯂꯤ꯫ ꯏꯀꯨꯏ ꯀꯨꯏꯗꯅ ꯑꯃꯨꯛ ꯊꯣꯔꯛꯂꯒ ꯁꯤꯕꯍꯔꯤꯗꯣ ꯒꯥꯔꯤꯗ ꯀꯥꯈꯠꯂꯛꯇꯨꯅ ꯁ꯭ꯇꯥꯔꯠ ꯇꯧꯔꯗꯨꯅ ꯊꯧꯕ ꯍꯧꯏ꯫ ꯃꯅꯤꯡꯗ ꯐꯝꯂꯤꯕ ꯂꯥꯡꯂꯦꯟꯅ, "ꯀꯗꯥꯏꯗꯅꯣ?" "ꯑꯩꯕꯨ ꯆꯤꯡꯅꯩꯔꯥ?" "ꯅꯠꯇꯦ꯫" ꯃꯈꯥ ꯇꯥꯅ ꯋꯥꯔꯤ ꯁꯥꯟꯅꯗ꯭ꯔꯦ꯫ ꯊꯧꯐꯝ ꯊꯣꯛꯄ ꯃꯥꯒꯤ ꯒꯥꯔꯤꯗꯣ ꯌꯥꯡꯅ ꯊꯧꯔꯛꯏ꯫ ꯒꯥꯔꯤ ꯑꯗꯨꯅ ꯌꯥꯡꯅ ꯊꯧꯔꯛꯄꯅ ꯑꯗꯨꯃꯛ ꯊꯨꯅ ꯌꯧꯁꯤꯜꯂꯛꯂꯦ꯫ ꯃꯌꯥꯡ ꯏꯝꯐꯥꯜ ꯕꯖꯥꯔ ꯃꯆꯤꯟꯗ ꯈꯥꯝꯂꯦ꯫ ꯃꯈꯣꯏꯒꯤ ꯃꯃꯥꯡꯗ ꯈꯥꯝꯕ ꯒꯥꯔꯤ ꯑꯃꯁꯨ ꯁꯤꯒꯅꯦꯜ ꯄꯤꯔꯛꯏ꯫ ꯁꯤꯕꯍꯔꯤ ꯒꯥꯔꯤꯒꯤ ꯁ꯭ꯇꯤꯌꯥꯔꯤꯡ ꯑꯗꯨꯗ ꯃꯈꯨꯠ ꯑꯅꯤꯅ ꯊꯝꯂꯒ ꯍꯥꯏꯔꯛꯏ, ꯃꯥꯡꯗ ꯆꯨꯝꯗ꯭ꯔꯤꯡ ꯌꯦꯡꯂꯒ, "ꯅꯨꯡꯉꯥꯏꯕ ꯉꯥꯛꯇ ꯑꯣꯏꯌꯨ, ꯅꯀꯣꯛ ꯐꯥꯎ ꯆꯤꯛꯀꯅꯨ꯫" ꯂꯥꯡꯂꯦꯟ ꯃꯨꯟꯅ ꯇꯥꯔꯕ ꯇꯨꯡꯗ ꯃꯥꯒꯤ ꯊꯣꯡ ꯂꯣꯛ ꯍꯥꯡꯗꯣꯔꯛꯏ꯫ ꯃꯄꯥꯟꯂꯣꯝꯗ ꯊꯣꯡꯗꯨꯁꯨ ꯇꯞꯅ ꯍꯥꯡꯗꯣꯔꯛꯇꯨꯅ ꯂꯦꯞꯂꯔꯦ ꯃꯤꯠꯃꯥꯡꯗ ꯊꯃꯣꯏꯅ ꯏꯈꯧ ꯂꯥꯡꯂꯤꯕ ꯇꯝꯕ ꯅꯨꯄꯥꯗꯣ꯫ ꯁꯛꯐꯝ ꯑꯗꯨꯅ ꯃꯤꯠꯃꯥꯡꯗ ꯂꯦꯞꯂꯛꯂꯕꯗ ꯂꯥꯡꯂꯦꯟ ꯃꯤꯠꯂꯨ ꯑꯅꯤꯗꯒꯤ ꯄꯤꯔꯥꯡ ꯃꯥꯁꯨ ꯇꯞꯅ ꯇꯞꯅ ꯆꯦꯟꯊꯔꯛꯂꯦ꯫ ꯃꯤꯠꯃꯥꯡꯗ ꯂꯦꯞꯂꯤꯕ ꯀꯦꯜꯚꯤꯟꯗꯣ ꯁꯣꯔꯣꯛ ꯑꯗꯨꯗ ꯃꯈꯣꯡ ꯑꯅꯤ ꯈꯨꯔꯨ ꯀꯨꯜꯂꯛꯏ꯫ ꯃꯀꯣꯛꯇꯨꯁꯨ ꯅꯣꯟꯊꯔꯗꯨꯅ ꯍꯥꯏꯔꯛꯏ, "ꯑꯩ ꯂꯥꯜꯂꯦ꯫" ꯐꯅ ꯊꯦꯡꯕ ꯑꯣꯏꯗ꯭ꯔꯤꯕꯅ ꯃꯌꯥꯡ ꯏꯝꯐꯥꯜ ꯕꯖꯥꯔꯗꯣ ꯗꯨꯀꯥꯟꯁꯤꯡ ꯑꯗꯨꯃꯛ ꯍꯥꯡꯅꯔꯤ꯫ ꯃꯈꯣꯏꯅ ꯂꯩꯔꯤꯕ ꯑꯁꯤꯁꯨ ꯀꯩꯊꯦꯜ ꯃꯌꯥ ꯑꯗꯨꯋꯥꯏꯗꯅꯤ꯫ ꯂꯥꯡꯂꯦꯟ ꯒꯥꯔꯤ ꯃꯅꯨꯡꯗꯨꯗ ꯅꯥꯀꯟ ꯌꯦꯠꯂꯣꯝ ꯀꯣꯏꯂꯩ ꯂꯩꯗꯨꯅ ꯌꯦꯡꯉꯤ, ꯑꯗꯨꯒ ꯍꯥꯏꯔꯛꯏ, "ꯍꯧꯒꯠꯂꯣ, ꯃꯤ ꯂꯣꯏꯅ ꯌꯦꯡꯉꯛꯏ꯫ ꯑꯩ ꯇꯁꯦꯡꯅ ꯂꯥꯜꯂꯦ꯫ ꯍꯧꯒꯠꯂꯣꯁꯦ, ꯄ꯭ꯂꯤꯖ꯫" ꯀꯦꯜꯚꯤꯟ ꯇꯞꯅ ꯍꯧꯒꯠꯂꯛꯏ, ꯃꯃꯥꯏꯗꯨ ꯅꯣꯟꯈꯠꯂꯛꯄ ꯉꯝꯗ꯭ꯔꯦ꯫ ꯂꯥꯡꯂꯦꯟ ꯒꯥꯔꯤ ꯊꯧꯔꯤꯕ ꯁꯤꯕꯍꯔꯤꯗ ꯍꯥꯏꯔꯛꯏ, "thank you." ꯂꯥꯡꯂꯦꯟ ꯇꯞꯅ ꯀꯨꯝꯊꯔꯛꯂꯦ꯫ ꯃꯥꯒꯤ ꯃꯤꯠꯃꯥꯡꯗ ꯃꯃꯥꯏ ꯐꯥꯎꯕ ꯍꯥꯏꯒꯠꯆꯕ ꯉꯝꯗꯅ ꯂꯦꯞꯂꯤꯕ ꯃꯥꯒꯤ ꯊꯃꯣꯏꯒꯤ ꯃꯕꯨꯡꯉꯣꯗꯨꯅ ꯍꯥꯏꯔꯛꯏ, "ꯆꯠꯂꯁꯦ꯫" ꯂꯥꯡꯂꯦꯟꯅ ꯍꯥꯏꯔꯛꯂꯤꯕ ꯋꯥ ꯑꯁꯤ ꯇꯥꯕꯗ ꯀꯦꯜꯚꯤꯟ ꯍꯔꯥꯎꯕꯒꯤ ꯄꯟꯈꯩ ꯂꯩꯈꯤꯗ꯭ꯔꯦ꯫ ꯊꯃꯣꯏ ꯄꯦꯟꯃꯟꯈꯤꯕꯅ ꯍꯔꯥꯎꯕꯒꯤ ꯄꯤꯔꯥꯡ ꯃꯥꯁꯨ ꯇꯥꯔꯛꯂꯦ꯫ "ꯑꯩ ꯇꯁꯦꯡꯅ ꯂꯥꯜꯂꯦ꯫ ꯏꯔꯥꯜ ꯂꯩꯕ ꯃꯤꯁꯛ ꯑꯣꯏꯕꯅ ꯅꯨꯡꯁꯤꯅ ꯀꯧꯖꯕ ꯅꯪꯒꯤ ꯃꯤꯡ ꯐꯥꯎꯕ ꯑꯩ ꯏꯆꯤꯟꯁꯤꯅ ꯍꯥꯏꯕ ꯉꯝꯗ꯭ꯔꯦ꯫" ꯂꯥꯡꯂꯦꯟ ꯀꯩꯁꯨ ꯈꯨꯝꯗ ꯀꯦꯜꯚꯤꯟꯒꯤ ꯒꯥꯔꯤ ꯈꯥꯝꯂꯤꯕ ꯑꯗꯣꯝꯗ ꯆꯠꯈ꯭ꯔꯦ꯫ ꯀꯦꯜꯚꯤꯟꯁꯨ ꯃꯇꯨꯡ ꯏꯟꯅꯔꯛꯅꯕ ꯁꯦꯝ ꯁꯥꯔꯦ꯫ ꯑꯗꯨꯕꯨ ꯉꯁꯥꯏ ꯃꯈꯩ ꯒꯥꯔꯤꯗ ꯌꯥꯎꯔꯤꯕ ꯁꯤꯕꯍꯔꯤꯒꯤ ꯃꯅꯥꯛꯇ ꯆꯪꯂꯛꯇꯨꯅ ꯑꯅꯤ ꯑꯗꯨ ꯃꯈꯨꯠ ꯁꯣꯛꯅꯩ꯫ ꯁꯤꯕꯍꯔꯤ ꯑꯗꯨꯃꯛ ꯒꯥꯔꯤ ꯃꯅꯨꯡꯗꯒꯤ ꯀꯨꯝꯂꯛꯇ꯭ꯔꯦ꯫ ꯀꯦꯜꯚꯤꯟꯅ, "ꯆꯠꯂꯨꯈꯤꯒꯦ, ꯏꯀꯨꯏ ꯀꯨꯏꯗꯅ ꯄꯨꯟꯁꯤ꯫" "ꯌꯥꯏꯌꯦ꯫ Thanks, bro." ꯋꯥꯍꯩ ꯈꯔꯁꯦ ꯍꯥꯏꯅꯔꯝꯂꯒ ꯀꯦꯜꯚꯤꯟꯗꯣ ꯃꯥꯒꯤ ꯒꯥꯔꯤ ꯈꯥꯝꯂꯤꯕ ꯑꯗꯣꯝꯗ ꯆꯪꯈ꯭ꯔꯦ꯫ ꯂꯥꯡꯂꯦꯟꯁꯨ ꯒꯥꯔꯤ ꯃꯃꯥꯡꯗꯨꯗ ꯐꯝꯂꯤ꯫ ꯀꯦꯜꯚꯤꯟ ꯃꯥꯒꯤ ꯅꯥꯀꯟꯗ ꯐꯝꯂꯤꯕ ꯂꯥꯡꯂꯦꯟꯗ ꯍꯥꯏꯐꯦꯠ ꯌꯦꯡꯂꯝꯂꯒ ꯒꯥꯔꯤꯗꯨ ꯊꯧꯕ ꯍꯧꯏ꯫ ꯁꯤꯕꯍꯔꯤ ꯃꯤꯠꯃꯥꯡꯗ ꯈꯥꯝꯂꯝꯕ ꯒꯥꯔꯤ ꯑꯗꯨꯅ ꯊꯣꯛꯈ꯭ꯔꯕꯗ ꯃꯥꯒꯤ ꯃꯅꯤ ꯕꯦꯒ ꯑꯗꯣ ꯂꯧꯊꯣꯛꯂꯒ ꯃꯅꯨꯡꯗ ꯍꯥꯞꯂꯤꯕ ꯐꯣꯇꯣ ꯑꯗꯨꯗ ꯅꯨꯡꯁꯤꯅ ꯅꯥꯜꯂꯗꯨꯅ ꯈꯥꯝꯕ ꯉꯝꯗꯅ ꯅꯨꯄꯥ ꯃꯥꯅ ꯍꯤꯛ ꯍꯤꯛ ꯂꯥꯎꯕ ꯃꯈꯩ ꯀꯞꯊꯣꯔꯛꯂꯦ꯫ ꯀꯞꯂꯦ ꯊꯃꯣꯏ ꯄꯦꯟꯅ, ꯃꯥꯕꯨ ꯄꯦꯟꯅ ꯋꯥꯍꯜꯂꯒꯦ ꯍꯥꯏꯕꯒꯤ ꯃꯇꯥꯒꯨꯝ꯫ ꯑꯩꯒꯤꯅꯤ ꯇꯝꯂꯝꯗ꯭ꯔꯕ ꯅꯨꯡꯁꯤꯕ, ꯑꯩꯒꯤ ꯅꯠꯇꯦ ꯈꯪꯅ ꯅꯪꯕꯨ ꯑꯗꯨꯃꯛ ꯅꯨꯡꯁꯤꯗꯨꯅ ꯂꯩꯕ꯭ꯔꯥ? ꯊꯃꯣꯏ ꯃꯥꯕꯨ ꯋꯥꯔ ꯋꯥꯔꯒ ꯅꯪꯒꯤ ꯅꯒꯨꯟ ꯍꯦꯟꯕ꯭ꯔꯥ? ꯑꯅꯤꯗꯨ ꯐꯅ ꯁꯥꯡꯅ ꯒꯥꯔꯤ ꯊꯧꯔꯛꯏ꯫ ꯋꯥ ꯃꯆꯦꯠ ꯑꯃꯠꯇ ꯐꯥꯎ ꯉꯥꯡꯅꯗꯦ꯫ ꯀꯦꯜꯚꯤꯟ ꯈꯨꯗꯥꯡꯗ ꯁꯤꯔꯤꯕ ꯘꯔꯤꯗꯨ ꯌꯦꯡ ꯌꯦꯡꯗꯨꯅ ꯊꯧꯏ꯫ ꯀꯦꯜꯚꯤꯟ ꯊꯧꯅꯥ ꯄꯨꯝꯕ ꯄꯨꯊꯣꯛꯂꯒ ꯑꯆꯤꯛꯄꯗꯨꯁꯨ ꯊꯨꯒꯥꯏꯔꯛꯏ꯫ "ꯑꯩꯕꯨ ꯋꯥꯔꯧꯕ꯭ꯔꯥ?" ꯂꯥꯡꯂꯦꯟ ꯁꯣꯔ ꯑꯁꯥꯡꯕ ꯑꯃ ꯍꯣꯟꯗꯣꯛꯂꯒ ꯑꯣꯏꯅꯔꯞ ꯈꯨꯝꯂꯛꯏ꯫ "ꯑꯗꯨꯏ ꯃꯇꯥꯡꯗꯣ ꯄꯨꯊꯣꯔꯛꯑꯅꯨ, ꯑꯩ ꯀꯥꯎꯈ꯭ꯔꯦ꯫" ꯀꯦꯜꯚꯤꯟ ꯂꯥꯡꯂꯦꯟꯗ ꯅꯣꯛꯐꯦꯠ ꯇꯧꯔꯗꯨꯅ ꯌꯦꯡꯂꯛꯏ꯫ ꯍꯥꯏꯅꯤꯡꯂꯤꯕ ꯋꯥꯍꯩꯁꯤꯡꯗꯣ ꯍꯥꯏꯔꯛꯏ꯫ "ꯍꯥꯏꯈꯤꯕ ꯋꯥ ꯉꯥꯛꯄ ꯑꯣꯏꯅ ꯉꯁꯤꯗꯤ ꯍꯤꯌꯥꯡꯊꯥꯡꯒꯤ ꯆꯦꯟꯕ ꯐꯪꯖꯅꯕ ꯌꯥꯗꯦ ꯍꯥꯏꯅꯩ꯫ ꯍꯌꯦꯡ ꯏꯃꯥꯁꯤ ꯍꯣꯏ ꯑꯩꯒꯤ ꯁꯥꯒꯩꯒꯤ ꯑꯍꯟꯁꯤꯡ ꯅꯪꯕꯨ ꯂꯧꯕ ꯂꯥꯛꯍꯜꯂꯒꯦ꯫" ꯀꯨꯏꯅ ꯑꯃꯨꯛ ꯂꯦꯞꯂꯦ, ꯀꯔꯤꯒꯨꯝꯕ ꯑꯃ ꯍꯥꯏꯗꯣꯛꯄ ꯉꯝꯗꯕꯒꯨꯝ꯫ ꯃꯇꯧ ꯑꯁꯦ ꯂꯥꯡꯂꯦꯟ ꯈꯪꯂꯗꯨꯅ ꯍꯥꯏꯔꯛꯏ ꯃꯣꯡ ꯍꯥꯗ, "ꯀꯧꯔꯣꯅꯦ ꯑꯗꯨꯝ꯫" ꯀꯦꯜꯚꯤꯟ ꯅꯣꯛꯂꯗꯨꯅ ꯑꯌꯥꯕ ꯄꯤꯔꯕꯗ ꯀꯧꯔꯛꯏ꯫ "ꯊꯣꯏꯕꯤ꯫" "ꯀꯔꯤꯁꯨ ꯀꯧꯅꯤꯡꯕ ꯐꯥꯎꯗꯕ꯭ꯔꯥ ꯅꯪꯗꯤ ꯑꯩꯉꯣꯟꯗ?" ꯂꯥꯡꯂꯦꯟ ꯀꯨꯏꯊꯗ ꯐꯠ ꯈꯨꯝꯂꯛꯏ꯫ "ꯃꯍꯥꯁꯣꯏ꯫" ꯃꯪꯂꯝꯕ ꯑꯇꯤꯌꯥ ꯃꯁꯛ ꯃꯆꯨ ꯅꯥꯏꯔꯛꯂꯦ꯫ ꯇꯥꯏꯕꯪꯕꯨ ꯏꯁꯣꯔ ꯃꯥꯅ ꯊꯧꯖꯥꯟꯕ꯭ꯔꯥ? ꯅꯨꯄꯥ ꯃꯌꯨꯝꯗ ꯀꯣꯏꯂꯥꯡ ꯍꯦꯛ ꯂꯥꯡꯁꯦ꯫ ꯈꯥꯗ ꯑꯃꯨꯛ ꯆꯦꯟ, ꯋꯥꯡꯗ ꯑꯃꯨꯛ ꯆꯦꯟ꯫ ꯂꯩꯃ ꯃꯊꯟꯇ ꯀꯣꯏꯂꯥꯡ ꯍꯦꯛ ꯂꯥꯡꯕꯗ ꯃꯁꯥꯗꯨ ꯁꯥꯗꯧ ꯊꯣꯡꯉꯤ꯫ ꯂꯩꯔꯝ ꯂꯩꯔꯝꯕꯁꯤꯡꯗ ꯄꯥꯈꯣꯟ ꯁꯤꯔꯤ꯫ ꯃꯆꯥꯅꯨꯄꯤ ꯕꯦꯝꯃꯗ ꯍꯥꯏꯔꯛꯏ, "ꯍꯩ, ꯄ꯭ꯔꯗꯤꯞ ꯍꯣꯏꯗ ꯀꯧꯅꯦ꯫ ꯅꯨꯄꯤ ꯍꯥꯏꯕꯕꯨ 12 ꯇꯦꯔꯣꯗ ꯆꯠꯂꯗꯤ ꯁꯣꯏꯔꯣꯏ꯫ ꯅꯕꯨꯡꯗꯤ ꯃꯥꯏ ꯑꯆꯥꯄꯣꯠ ꯂꯧꯕ ꯆꯠꯅꯤ ꯍꯥꯏꯕꯗꯣ ꯍꯜꯂꯛꯈ꯭ꯔꯕ꯭ꯔꯣ?" "ꯄꯨꯡꯕꯧ 8 ꯇꯥꯗ꯭ꯔꯤꯌꯦ꯫ ꯑꯩꯈꯣꯏ ꯏꯃꯥꯁꯤꯁꯦ ꯃꯇꯣꯝꯇ ꯀꯣꯏꯂꯥꯡ ꯍꯦꯛ ꯂꯥꯡꯉꯦ ꯍꯥꯏꯕ꯫ ꯗꯥ ꯄ꯭ꯔꯗꯤꯞꯇꯣ ꯑꯩꯈꯣꯏ ꯗꯥꯒ ꯆꯠꯃꯤꯟꯅꯈꯤꯕꯅꯦ꯫" ꯕꯦꯝꯃꯁꯨ ꯁꯤ ꯍꯥꯏꯔꯒ ꯃꯥꯅ ꯇꯧꯁꯟꯕ ꯌꯥꯕꯁꯤꯡ ꯇꯧꯁꯤꯜꯂꯤ꯫ ꯑꯋꯥꯠ ꯑꯄꯥꯁꯤꯡ ꯌꯦꯡꯉꯤ꯫ ꯑꯆꯥꯄꯣꯠ ꯂꯧꯕ ꯆꯠꯈꯤꯕ ꯀꯦꯜꯚꯤꯟꯒ ꯄ꯭ꯔꯗꯤꯞꯀꯁꯨ ꯆꯪꯂꯛꯏ꯫ ꯃꯈꯣꯏꯅꯤ ꯆꯪꯉꯛꯄ ꯎꯕꯗ ꯂꯩꯃꯅ, "ꯅꯟꯗꯣꯝꯆꯥ ꯍꯣꯏꯗꯨ ꯌꯧꯔꯛꯇ꯭ꯔꯤ ꯍꯥꯏꯕ꯭ꯔꯣ? ꯄꯨꯡꯁꯦ ꯊꯦꯡꯖꯤꯜꯂꯛꯑꯦꯅꯦ꯫ ꯅꯣꯏ ꯑꯆꯥꯄꯣꯠ ꯕꯣꯛꯁꯇꯨꯗꯤ ꯀꯌꯥ ꯂꯧꯔꯛꯑꯕ?" "100 ꯂꯧꯔꯛꯑꯕꯅꯤ ꯃꯥꯁꯤ꯫" ꯄ꯭ꯔꯗꯤꯞꯅ ꯍꯥꯏꯔꯛꯄꯅꯤ꯫ ꯏꯀꯨꯏ ꯀꯨꯏꯗ ꯃꯅꯦꯁꯤꯡ ꯑꯗꯨꯁꯨ ꯌꯧꯁꯤꯜꯂꯛꯏ꯫ ꯃꯈꯣꯏ ꯄꯨꯟꯅ ꯅꯨꯄꯤ ꯃꯉꯥꯗꯣ ꯂꯥꯡꯂꯦꯟꯕꯨ ꯍꯥꯏꯕ ꯀꯦꯜꯚꯤꯟꯒ ꯄ꯭ꯔꯗꯤꯞꯀꯅ ꯒꯥꯔꯤꯗꯣ ꯑꯃꯃꯝ ꯊꯧꯗꯨꯅ ꯃꯈꯣꯏ ꯄꯨꯗꯨꯅ ꯆꯠꯈ꯭ꯔꯦ꯫ ꯕꯦꯝꯃ ꯆꯠꯈ꯭ꯔꯤꯕꯁꯤꯡꯗꯨꯗ ꯃꯈ꯭ꯋꯥꯡꯗꯣ ꯃꯦꯠꯂ ꯌꯦꯡꯉꯒ ꯍꯥꯏꯍꯧꯏ, "ꯈꯟꯅꯕ ꯄ꯭ꯂꯥꯟ ꯑꯃ ꯐꯦꯜ ꯑꯣꯏꯔꯁꯨ ꯑꯩ ꯇꯧꯒꯦ ꯑꯗꯨꯏ ꯅꯨꯄꯤꯗꯣ꯫ ꯄꯔꯥ ꯑꯝꯇꯪꯗꯤ ꯑꯩ ꯇꯝꯕꯤꯔꯝꯃꯒꯦꯕ, ꯁꯥꯂꯥ!" ꯂꯩꯆꯤꯜꯅ ꯉꯧꯅ ꯊꯥꯔꯝꯕ ꯑꯗꯨ ꯀꯣꯔꯧꯃꯥꯁꯨ ꯇꯞꯅ ꯇꯞꯅ ꯊꯣꯔꯛꯇꯨꯅ ꯂꯩꯆꯤꯜꯅ ꯃꯝꯂꯝꯕ ꯑꯗꯣ ꯐꯈ꯭ꯔꯦ꯫ ꯂꯥꯛꯂꯤꯕ ꯃꯈꯣꯏꯗꯨ ꯒꯦꯠ ꯃꯃꯥꯡꯗ ꯒꯥꯔꯤ ꯑꯅꯤꯗꯣ ꯄꯔꯦꯡ ꯁꯥꯅ ꯈꯥꯝꯃꯤ꯫ ꯂꯩꯃ ꯃꯆꯥꯅꯨꯄꯥꯅ ꯊꯧꯕ ꯒꯥꯔꯤ ꯑꯗꯨ ꯇꯣꯡꯗꯨꯅ ꯂꯥꯛꯏꯕꯗꯨꯅ ꯍꯥꯏꯔꯛꯏ, "ꯏꯕꯨꯡꯉꯣ, ꯀꯨꯝꯃꯛꯀꯅꯨꯀꯣ, ꯃꯤꯅ ꯎꯔꯒ ꯎꯁꯤꯠꯂꯣꯏ꯫" "ꯍꯣꯏꯕ꯫" ꯃꯗꯣꯝꯆꯥꯅ ꯑꯃꯨꯛ ꯍꯥꯏꯔꯛꯏ, "ꯀꯦꯜꯚꯤꯟ, ꯅꯃꯥꯁꯤꯁꯦ ꯅꯃꯧ ꯎꯅꯤꯡꯕꯅ ꯉꯥꯎꯔ ꯃꯥꯜꯂꯦꯍꯦ꯫" ꯂꯥꯡꯂꯦꯟꯒꯤ ꯃꯅꯥꯎꯅꯨꯄꯤ ꯈ꯭ꯔꯤꯁꯇꯤꯗꯣ ꯀꯩꯊꯦꯜꯗꯒꯤ ꯇꯟ ꯃꯌꯣꯝ ꯑꯃ ꯄꯥꯏꯔꯒ ꯒꯦꯠꯂꯣꯝꯗ ꯆꯪꯉꯛꯏ꯫ ꯒꯦꯠ ꯃꯅꯥꯛꯇꯨꯗ ꯂꯩꯔꯝꯂꯤꯕ ꯑꯉꯧꯕ ꯁꯦꯠꯄ ꯃꯤ ꯃꯈꯩꯗꯨ ꯎꯕꯗ ꯑꯉꯥꯡꯗꯣ ꯅꯨꯡꯁꯤꯠꯇꯒꯤꯁꯨ ꯍꯦꯟꯅ ꯌꯥꯡꯅ ꯆꯦꯟꯁꯤꯜꯂꯛꯏ꯫ ꯁꯣꯔꯒꯗꯨ ꯊꯕꯦꯠ ꯊꯕꯦꯠ ꯍꯣꯜꯂꯒ ꯃꯥꯡꯒꯣꯟꯗ ꯐꯝꯂꯤꯕ ꯃꯃꯥꯒ ꯃꯄꯥꯒꯗ ꯄꯥꯎ ꯇꯝꯃꯤ꯫ "ꯕꯕꯥ, ꯃꯃꯥ, ꯑꯩꯈꯣꯏ ꯒꯦꯠꯇ ꯃꯤ ꯃꯌꯥꯝ ꯂꯩꯍꯧꯔꯦ, ꯑꯉꯧꯕ ꯏꯜꯂꯒ꯫" ꯂꯥꯡꯂꯦꯟ ꯏꯃꯨꯡꯒꯤ ꯊꯣꯡꯖꯤꯟ ꯄꯥꯟꯗꯒꯤ ꯂꯨꯝꯗꯨꯅ ꯇꯥꯔꯤ꯫ ꯏꯉꯦꯂꯩꯗꯣ ꯍꯦꯟꯁꯥꯡ ꯁꯣꯏꯔꯝꯕꯗꯒꯤ ꯉꯛꯅ ꯍꯥꯏꯔꯛꯏ, "ꯀꯅꯥꯅꯣꯅꯦ? ꯃꯤ ꯑꯇꯣꯞꯄꯒꯤ ꯑꯣꯏꯔꯝꯒꯅꯤꯗ꯫" ꯃꯇꯥꯡꯁꯤꯗ ꯊꯣꯡꯖꯤꯟ ꯃꯔꯨꯝꯗ ꯂꯦꯞꯂꯝꯕ ꯂꯥꯡꯂꯦꯟꯗꯣ ꯐꯠ ꯊꯣꯛꯂꯛꯑꯒ ꯃꯃꯥꯕꯨ ꯀꯧꯏ, "ꯏꯃꯥ, ꯑꯝꯇ ꯆꯪꯉꯛꯑꯣ꯫" ꯏꯉꯦꯂꯩꯁꯨ ꯑꯗꯨꯃꯛ ꯐꯝꯃꯒ ꯍꯥꯏꯔꯛꯏ, "ꯀꯩꯗꯧꯔꯒꯦ? ꯍꯥꯏꯔꯛꯑꯣ ꯁꯤꯗ ꯑꯗꯨꯝ꯫" ꯃꯃꯥ ꯃꯆꯥ ꯀꯧꯅꯔꯤꯉꯩ ꯒꯦꯠꯇꯣ ꯍꯥꯡꯂꯒ ꯒꯦꯠ ꯃꯄꯥꯟꯗ ꯂꯦꯞꯍꯧꯕ ꯃꯈꯣꯏꯁꯤꯡꯗꯣ ꯃꯔꯤ ꯃꯔꯤ ꯆꯪꯕ ꯍꯧꯔꯛꯂꯦ꯫ ꯂꯥꯡꯂꯦꯟꯗꯤ ꯃꯈꯣꯏꯁꯤꯡꯗꯨ ꯎꯕꯗ ꯈꯪꯆꯦꯟ ꯆꯦꯟꯁꯤꯜꯂꯤ, ꯑꯗꯨꯒ ꯃꯃꯥꯕꯨ ꯑꯃꯨꯛꯀꯁꯨ ꯀꯧꯔꯛꯏ, "ꯏꯃꯥ, ꯑꯝꯇ ꯂꯥꯛꯑꯣ ꯍꯥꯏꯕꯅꯤ꯫" ꯏꯉꯦꯂꯩꯁꯨ ꯍꯧꯒꯠꯇꯨꯅ ꯃꯥꯅ ꯍꯦꯟꯖꯥꯡ ꯁꯣꯏꯔꯝꯕ ꯊꯥꯡꯗꯨ, ꯄꯨꯈꯝ ꯀꯩꯀꯥꯗꯨ ꯄꯥꯏꯈꯠꯂꯒ ꯏꯃꯨꯡꯗ ꯄ꯭ꯔꯞ ꯄ꯭ꯔꯞ ꯆꯪꯉꯛꯏ꯫ ꯆꯥꯎꯔꯦꯜꯁꯨ ꯈꯕꯔ ꯄꯥꯔꯝꯕꯗꯒꯤ ꯍꯧꯒꯠꯂꯒ ꯆꯪꯉꯛꯏꯕꯁꯤꯡ ꯑꯗꯣ ꯉꯥꯏꯕ ꯑꯣꯏꯅ ꯃꯥꯡꯒꯣꯜ ꯗꯥꯔꯤꯗꯨꯗ ꯊꯣꯔꯛꯇꯨꯅ ꯂꯦꯞꯄꯤ꯫ ꯂꯥꯡꯂꯦꯟ ꯃꯃꯥꯅ ꯍꯦꯛ ꯆꯪꯉꯛꯄꯒ ꯍꯥꯏꯔꯛꯏ, "ꯐꯅꯦꯛ ꯃꯄꯥꯟ ꯅꯥꯏꯕ ꯑꯃ ꯍꯣꯡꯗꯣꯛꯑꯁꯦ, ꯑꯁꯤ ꯂꯥꯛꯏꯁꯦ ꯃꯥꯡꯒꯣꯜ ꯀꯥꯕ ꯂꯥꯛꯏꯅꯦ꯫" ꯃꯆꯥꯅꯨꯄꯤꯒꯤ ꯋꯥꯗꯨ ꯇꯥꯕꯗ ꯏꯉꯦꯂꯩ ꯃꯃꯤꯠ ꯃꯅꯥ ꯁꯥꯡꯗꯣꯛꯇꯨꯅ, "ꯀꯔꯤ ꯍꯥꯏꯕ? ꯃꯥꯡꯒꯣꯟ ꯀꯥꯕꯕ?" "ꯑꯗꯨꯝ ꯉꯥꯡꯗꯅ ꯂꯩꯔꯦ, ꯑꯝꯇ ꯍꯣꯡꯗꯣꯛꯑꯣꯕ꯫ ꯃꯥꯕꯣꯍꯣꯏ ꯏꯟꯗꯣꯝꯆꯥꯍꯣꯏ ꯀꯧꯔ ꯈꯔ ꯀꯧꯈ꯭ꯔꯕꯅꯦ ꯑꯩꯅ꯫ ꯆꯥꯒꯗꯤ ꯂꯣꯏꯔꯦ ꯉꯁꯥꯏꯅ, ꯑꯝꯇ ꯂꯣꯏꯁꯤꯜꯂꯨꯔ ꯆꯠꯂꯣ꯫" ꯃꯆꯥꯅꯨꯄꯤꯕꯨ ꯈꯣꯡꯗꯒꯤ ꯇꯣꯟ ꯐꯥꯎꯕ ꯌꯦꯡꯂꯗꯨꯅ ꯃꯀꯣꯛꯇꯨ ꯏꯟꯈꯠꯇꯨꯅ ꯌꯦꯡꯂꯝꯂꯒ ꯃꯄꯤ ꯃꯔꯣꯜ ꯍꯣꯡꯕ ꯆꯪꯈ꯭ꯔꯦ꯫ ꯆꯥꯎꯔꯦꯜꯁꯨ ꯂꯦꯞꯂꯗꯨꯅ ꯃꯌꯥꯝꯗꯨꯗ ꯍꯪꯉꯛꯏ, ꯌꯥꯝꯅ ꯆꯤꯡꯅ ꯂꯦꯝꯅ, "ꯃꯌꯥꯝꯕꯨ ꯀꯔꯤ ꯊꯕꯛꯀꯤ?" ꯂꯩꯃꯗꯨ ꯁꯤꯔꯤ ꯇꯥꯐꯝꯗꯨꯗ ꯂꯦꯞꯂꯗꯨꯅ ꯍꯥꯏꯔꯛꯏ, "ꯏꯃꯧ ꯍꯥꯏꯕ ꯂꯥꯛꯏꯅꯦ꯫" ꯀꯔꯤꯕꯨ ꯍꯥꯏꯔꯨꯅꯤ, ꯅꯤꯉꯣꯜ ꯄꯣꯛꯄ ꯃꯄꯥꯗꯤ ꯑꯋꯥꯕ ꯈꯨꯗꯤꯡ ꯂꯣꯠꯁꯤꯜꯂꯒ ꯃꯤꯅꯣꯛ ꯑꯃ ꯃꯥꯏꯊꯣꯡꯗ ꯅꯣꯛꯂꯒ ꯃꯌꯥꯝ ꯑꯗꯣ ꯇꯔꯥꯝ ꯇꯔꯥꯝ ꯑꯣꯛꯇꯨꯅ ꯀꯧꯁꯤꯜꯂꯤ꯫ "ꯀꯥꯈꯠꯄꯤꯔꯛꯑꯣ, ꯀꯥꯈꯠꯄꯤꯔꯛꯑꯣ꯫" ꯆꯥꯎꯔꯦꯜ ꯃꯆꯥꯅꯨꯄꯤ ꯑꯇꯣꯝꯕꯤ ꯈ꯭ꯔꯤꯁꯇꯤꯗ ꯐꯛ ꯑꯁꯥꯡꯕ ꯑꯅꯤꯗꯣ ꯊꯥꯍꯜꯂꯤ꯫ "ꯉꯥꯏꯍꯥꯛ ꯂꯦꯡꯁꯤꯟꯕꯤꯌꯨ, ꯑꯩ ꯑꯉꯥꯡꯁꯤꯡ ꯀꯧꯊꯣꯛꯆꯔꯛꯀꯦ꯫" ꯁꯤ ꯍꯥꯏꯔꯝꯗꯨꯅ ꯆꯥꯎꯔꯦꯜ ꯆꯪꯈ꯭ꯔꯦ ꯏꯃꯨꯡꯗ꯫ ꯏꯉꯦꯂꯩꯁꯨ ꯊꯣꯔꯛꯏ꯫ ꯒꯦꯠꯂꯣꯝꯗꯒꯤꯁꯨ ꯃꯗꯣꯝꯆꯥꯁꯤꯡ, ꯃꯃꯥꯕꯣꯛꯁꯤꯡ ꯆꯪꯉꯛꯂꯦ ꯂꯥꯡꯂꯦꯟꯒꯤ꯫ ꯐꯝꯗꯨꯅ ꯂꯩꯔꯤꯕ ꯂꯩꯃꯕꯨ ꯎꯕꯗ ꯏꯉꯦꯂꯩꯗꯨ ꯍꯥꯏꯔꯛꯏ, "ꯍꯩꯃꯥ, ꯁꯤꯗꯤ ꯃꯁꯛ ꯈꯪꯉꯤꯗꯅ!" ꯂꯩꯃꯁꯨ ꯍꯥꯏꯔꯤ, "ꯑꯐꯕ ꯊꯕꯛꯇꯤ ꯊꯤꯟꯊꯕ ꯐꯠꯇꯦꯅ ꯍꯦꯛꯇ ꯂꯥꯛꯑꯕꯅꯤ꯫" ꯄ꯭ꯔꯗꯤꯞꯁꯨ ꯃꯊꯟꯇ ꯄꯣꯠ ꯆꯩꯁꯤꯡꯗꯨ ꯍꯣꯟꯖꯤꯜꯂꯛꯂꯒ ꯃꯥꯡꯒꯣꯜ ꯃꯆꯤꯗꯨꯗ ꯊꯅꯝꯃꯤ ꯕꯣꯛꯁ ꯑꯅꯤꯗꯣ꯫ ꯍꯣꯟꯖꯟꯕ ꯂꯣꯏꯔꯕꯗ ꯀꯕꯣꯛ ꯍꯩꯔꯥꯅꯆꯤꯡꯕ ꯍꯥꯞꯄ ꯕꯥꯁꯀꯦꯠ ꯑꯗꯣ ꯊꯝꯃꯝꯂꯕ ꯇꯨꯡ ꯊꯣꯛꯈ꯭ꯔꯦ ꯄ꯭ꯔꯗꯤꯞ꯫ ꯃꯈꯣꯏ ꯅꯨꯄꯤꯁꯤꯡꯗꯨ ꯋꯥꯔꯤ ꯁꯥꯟꯅꯕ ꯍꯧꯈ꯭ꯔꯦ꯫ ꯃꯌꯥꯏ ꯋꯥꯏꯔꯞ ꯑꯗꯨꯋꯥꯏꯗ ꯂꯥꯡꯂꯦꯟꯗꯣ ꯁꯥꯡꯂꯕ ꯃꯁꯝ ꯕꯤꯟꯗꯤ ꯂꯣꯟꯖꯜꯂꯒ ꯅꯥꯀꯟ ꯅꯥꯝꯃꯗ ꯄꯨꯟꯅ ꯂꯦꯡꯖꯨꯝꯗꯒꯤ ꯊꯥꯗꯔꯛꯏ꯫ ꯂꯩ ꯃꯆꯨꯒꯤ ꯐꯨꯔꯤꯠ ꯑꯃꯗꯤ ꯍꯪꯒꯥꯝ ꯃꯄꯥꯟ ꯃꯆꯨꯒꯤ ꯂꯩ ꯃꯆꯨꯅ ꯃꯣꯏꯔꯥꯡ ꯐꯤꯖꯟ ꯍꯛꯄ ꯏꯆꯝ ꯆꯝꯕ ꯂꯦꯅꯤꯟꯒꯤ ꯐꯅꯦꯛ ꯑꯃ ꯁꯦꯠ, ꯃꯈꯨꯠꯇ ꯆꯥ ꯀꯞ ꯍꯥꯞꯂꯒ ꯇ꯭ꯔꯦ ꯑꯃ ꯄꯥꯏꯗꯨꯅ ꯊꯣꯔꯛꯏ꯫ ꯂꯩꯃ ꯂꯥꯡꯂꯦꯟ ꯊꯣꯔꯛꯄ ꯎꯕꯗ ꯃꯤꯠ ꯀꯨꯞꯄ ꯀꯥꯎꯕ ꯃꯈꯩ ꯌꯦꯡꯖꯩ꯫ ꯍꯥꯏꯔꯛꯏ ꯊꯃꯣꯏꯅ ꯄꯦꯟꯖꯔꯤꯕ ꯑꯗꯣ ꯃꯄꯥꯜ ꯊꯣꯛꯂꯗꯨꯅ, "ꯄꯨꯔꯥ ꯂꯥꯏꯔꯦꯝꯕꯤꯅꯤꯀꯣ ꯑꯩꯒꯤ ꯏꯃꯧꯁꯦ꯫" ꯂꯥꯡꯂꯦꯟ ꯆꯥꯗꯨ ꯐꯝꯂꯤꯕꯁꯤꯡꯗꯨꯗ ꯌꯦꯜꯂꯝꯂꯒ ꯆꯪꯈ꯭ꯔꯦ꯫ ꯂꯩꯃꯗꯨ ꯑꯗꯨꯃꯛ ꯌꯦꯡꯕꯗꯨ ꯎꯕꯗ ꯂꯥꯛꯃꯤꯟꯅꯔꯤꯕ ꯃꯅꯥꯎꯅꯨꯄꯤ ꯑꯃꯅ ꯍꯥꯏꯔꯛꯏ, "ꯑꯩꯈꯣꯏ ꯏꯆꯦꯝꯁꯤꯁꯦ ꯃꯉꯛ ꯇꯦꯛꯈꯤꯕꯁꯨ ꯌꯥꯏ꯫" ꯐꯝꯂꯤꯕ ꯃꯌꯥꯝꯗꯨ ꯄꯦꯟꯅ ꯅꯣꯛꯊꯣꯔꯛꯏ꯫ ꯏꯉꯦꯂꯩꯅ ꯍꯪꯂꯛꯏ, "ꯅꯨꯄꯥ ꯑꯁꯤꯕꯨ ꯀꯩ ꯌꯨꯝ ꯑꯣꯏꯗꯣꯔꯤꯕꯅꯣ?" ꯂꯥꯛꯂꯤꯕ ꯑꯃꯅ ꯍꯥꯏꯔꯛꯏ, "ꯅꯥꯎꯔꯦꯝ ꯑꯣꯏꯗꯣꯏꯅꯤ꯫ ꯃꯃꯥꯒꯤ ꯃꯄꯥꯝꯗ ꯑꯗꯨꯝ ꯂꯩꯔꯦ꯫ ꯏꯇꯩꯗꯨꯅꯤ ꯍꯦꯛ ꯂꯩꯈꯤꯗꯕꯗꯒꯤ꯫ ꯁꯣꯝꯗꯁꯨ ꯌꯨꯝ ꯁꯪꯕꯤꯅꯕ ꯀꯅꯥꯝꯇ ꯂꯩꯇꯕ꯫ ꯑꯩꯈꯣꯏꯁꯤ ꯄꯨꯟꯅ ꯅꯨꯄꯤ, ꯑꯩꯈꯣꯏ ꯏꯆꯦꯝꯁꯤꯒ ꯄꯥꯔꯒ ꯃꯉꯥꯅꯤ꯫ ꯁꯤꯗ ꯂꯥꯛꯏꯁꯤ ꯏꯆꯤꯟ ꯏꯅꯥꯎ ꯉꯥꯛꯇꯅꯤ꯫ ꯑꯩꯈꯣꯏꯒꯤ ꯈ꯭ꯋꯥꯏ ꯑꯍꯟ ꯑꯩꯈꯣꯏ ꯌꯥꯝꯕꯨꯡꯗꯣ ꯂꯩꯈꯤꯗ꯭ꯔꯦ꯫ ꯏꯅꯝꯁꯤꯁꯨ ꯃꯆꯥꯅꯨꯄꯥ ꯑꯃꯈꯛ ꯊꯅꯝꯃꯤ, ꯑꯗꯨꯁꯨ ꯃꯄꯥꯟꯂꯣꯝꯗ ꯂꯩꯈ꯭ꯔꯦ, ꯅꯨꯄꯤ ꯑꯉꯥꯡ ꯄꯨꯔꯒ꯫" ꯑꯃꯅ ꯍꯥꯏꯔꯛꯏ, "ꯑꯦꯁꯦ ꯏꯔꯤꯔꯣ? ꯃꯥꯏꯀ꯭ꯔꯣꯐꯣꯟ ꯑꯝꯇ ꯋꯥꯏꯖꯒꯦ꯫" ꯃꯌꯥꯝꯗꯨ ꯏꯪꯅ ꯅꯣꯛ ꯅꯣꯛꯇꯨꯅ ꯋꯥꯔꯤ ꯑꯗꯨꯃꯛ ꯐꯖꯅ ꯇꯧꯈ꯭ꯔꯦ ꯍꯥꯏꯕꯒꯤ ꯃꯃꯤ ꯇꯥꯔꯦ꯫ ꯂꯩꯃ ꯆꯠꯂꯝꯗꯥꯏꯒꯤ ꯍꯧꯒꯠꯂꯛꯄꯗꯨꯗ ꯏꯉꯦꯂꯩꯗ ꯍꯥꯏꯔꯛꯏ, "ꯏꯃꯧꯗꯣ ꯆꯠꯂꯝꯗꯥꯏꯗꯗꯤ ꯑꯃꯨꯛꯇ ꯌꯦꯡꯖꯈꯤꯒꯦ꯫" ꯏꯉꯦꯂꯩꯁꯨ ꯃꯥꯏꯊꯣꯡꯗ ꯍꯔꯥꯎꯅ ꯍꯥꯏꯔꯛꯏ, "ꯌꯥꯅꯤ, ꯀꯧꯖꯒꯦ꯫" ꯃꯆꯥꯅꯨꯄꯤꯕꯨ ꯂꯧꯊꯣꯛꯄ ꯆꯪꯈꯤ꯫ ꯍꯦꯛ ꯆꯪꯈꯤꯕꯒ ꯑꯗꯨꯃꯛ ꯏꯀꯥꯟ ꯀꯥꯟꯅꯗ ꯂꯥꯡꯂꯦꯟ ꯊꯣꯔꯛꯏ꯫ ꯂꯩꯃ ꯕꯦꯒꯇꯒꯤ 500 ꯆꯞꯄꯤ ꯇꯔꯨꯛ ꯂꯧꯊꯣꯛꯇꯨꯅ ꯂꯥꯡꯂꯦꯟꯗ ꯄꯤꯔꯛꯏ꯫ "ꯌꯥꯔꯅꯤ ꯏꯃꯥꯁꯦ꯫" ꯂꯥꯛꯏꯕ ꯃꯌꯥꯝꯗꯨꯅ, "ꯄꯥꯏꯁꯜꯂꯨꯅꯦꯍꯦ, ꯅꯅꯦꯝ ꯁꯥꯃꯨ ꯂꯣꯏꯕꯤꯅꯤ꯫" ꯃꯌꯥꯝꯅ ꯌꯥꯝꯃꯟꯗꯗꯨꯅ ꯄꯩꯁꯥꯗꯨ ꯂꯧꯁꯤꯜꯂꯤ꯫ ꯂꯩꯃꯒꯤ ꯃꯈꯣꯡ ꯁꯣꯛꯇꯨꯅ ꯈꯨꯔꯨꯝꯖꯔꯛꯏ꯫ ꯂꯥꯡꯂꯦꯟꯒꯤ ꯑꯁꯤꯒꯨꯝꯕ ꯃꯇꯧꯁꯤꯗ ꯂꯩꯃ ꯊꯃꯣꯏꯗ ꯄꯨꯡꯄꯦꯟ ꯄꯦꯟꯈ꯭ꯔꯦ꯫ ꯃꯃꯧ ꯅꯨꯄꯤꯕꯨ ꯅꯨꯡꯁꯤꯅ ꯆꯤꯡꯈꯠꯄꯤꯗꯨꯅ ꯃꯀꯣꯛꯇ ꯅꯥꯟꯗꯨꯅ ꯍꯥꯏꯔꯛꯏ, "ꯐꯖꯅ ꯂꯩꯌꯨꯀꯣ, ꯊꯨꯅ ꯂꯥꯛꯑꯣ ꯑꯩꯈꯣꯏꯗ꯫" ꯂꯩꯃ ꯑꯃꯨꯛ ꯏꯉꯦꯂꯩꯗ ꯑꯣꯟꯁꯤꯜꯂꯒ, "ꯐꯥꯏꯔꯦꯟ ꯊꯥꯗ ꯇꯥꯍꯜꯂꯁꯤꯀꯣ, ꯀꯔꯤꯁꯨ ꯍꯥꯄꯛꯀꯅꯨ, ꯏꯃꯧ ꯐꯪꯖꯕꯁꯦ ꯑꯁꯤꯗꯒꯤ ꯄꯦꯟꯕ ꯂꯩꯖꯗ꯭ꯔꯦ꯫" ꯏꯉꯦꯂꯩꯁꯨ ꯍꯥꯏꯔꯛꯏ, "ꯀꯨꯊꯤꯁꯦ ꯅꯨꯃꯤꯠ ꯑꯐꯕ ꯑꯃ ꯌꯦꯡꯂꯒ ꯌꯦꯡꯊꯣꯛꯑꯁꯦ꯫ ꯑꯗꯨꯒ ꯅꯨꯃꯤꯠ ꯂꯦꯞꯅꯕꯒꯤ ꯑꯍꯟꯁꯤꯡ ꯑꯃꯨꯛ ꯀꯧꯅꯕ꯫ ꯑꯩꯈꯣꯏ ꯍꯤꯌꯥꯡꯊꯥꯡꯒꯤꯗꯤ ꯂꯨꯍꯣꯡꯕ ꯐꯥꯡꯖꯤꯟꯅꯕ ꯇꯧꯏꯗꯤ꯫ ꯁꯣꯏꯗꯅꯕ ꯇꯧꯔꯁꯤ꯫" ꯋꯥꯔꯤ ꯅꯨꯡꯉꯥꯏꯅ ꯁꯥꯟꯅꯔꯛꯂꯦ ꯍꯥꯏꯕ ꯃꯃꯤ ꯇꯥꯔꯦ꯫ ꯂꯩꯃ ꯅꯣꯛꯐꯦꯠ ꯇꯧꯅ ꯒꯥꯔꯤꯗ ꯀꯥꯈꯠꯂꯛꯏ꯫ ꯍꯦꯛ ꯀꯥꯈꯠꯂꯛꯄꯒ ꯃꯆꯥꯅꯨꯄꯥꯗ ꯍꯥꯏꯔꯛꯏ, "ꯍꯦ, ꯃꯤꯁꯇ꯭ꯔꯤ ꯀꯧ, ꯍꯌꯦꯡꯗꯒꯤ ꯂꯨꯍꯣꯡꯕꯁꯦ ꯊꯨꯔꯗꯕꯅꯤ꯫" ꯀꯦꯜꯚꯤꯟ ꯍꯔꯥꯎꯅ ꯅꯣꯛꯅꯤꯡꯂꯤꯕ ꯑꯗꯣ ꯃꯆꯤꯟꯕꯥꯜ ꯑꯅꯤ ꯎꯝꯖꯤꯟꯅꯗꯨꯅ ꯈꯥꯡꯉꯤ꯫ ꯃꯌꯨꯝ ꯌꯧꯔꯕꯗ ꯄ꯭ꯔꯗꯤꯞꯇꯨ ꯇꯍꯥ ꯇꯍꯥ ꯀꯦꯜꯚꯤꯟ ꯃꯅꯥꯛꯇ ꯆꯪꯉꯛꯇꯨꯅ ꯃꯥꯒꯤ ꯐꯣꯟꯗꯣ ꯎꯠꯂꯤ꯫ ꯀꯦꯜꯚꯤꯟ ꯒꯥꯔꯤ ꯃꯅꯨꯡꯗꯒꯤ ꯀꯨꯝꯂꯛꯀꯦ ꯇꯧꯔꯤꯕ ꯑꯗꯣ ꯎꯠꯂꯛꯏꯕ ꯐꯣꯇꯣꯗꯨꯗ ꯃꯃꯤꯠ ꯃꯅꯥ ꯁꯪꯗꯣꯛꯇꯨꯅ ꯍꯥꯏꯔꯛꯏ, "ꯒꯥꯔꯤꯗ ꯀꯥꯔꯣ꯫" ꯄ꯭ꯔꯗꯤꯞꯁꯨ ꯒꯥꯔꯤ ꯄ꯭ꯔꯞ ꯄ꯭ꯔꯞ ꯀꯥꯔꯗꯨꯅ ꯑꯅꯤꯗꯨ ꯂꯩꯖꯕꯤ ꯊꯥꯗꯨꯅ ꯀꯟꯅ ꯊꯧꯔꯛꯏ ꯒꯥꯔꯤꯗꯣ꯫ ꯄ꯭ꯔꯗꯤꯞ ꯃꯀꯣꯛꯇꯨ ꯃꯈꯨꯠ ꯄꯥꯏꯔꯗꯨꯅ ꯐꯣꯟꯗꯨꯗ ꯑꯗꯨꯃꯛ ꯌꯦꯡꯂꯒ ꯍꯥꯏꯔꯛꯏ, "ꯄ꯭ꯔꯤꯊꯤꯕꯤꯁꯤꯗ ꯑꯍꯥꯟꯕꯅꯤꯀꯣ ꯀꯦꯜꯚꯤꯟ, ꯅꯆꯟꯅꯨꯄꯤꯁꯤꯁꯨ ꯑꯣꯟꯊꯣꯛꯅ ꯆꯥꯈꯤꯗ꯭ꯔꯦꯗ꯫" ꯀꯦꯜꯚꯤꯟꯅ ꯋꯥ ꯃꯆꯦꯠ ꯑꯃꯐꯥꯎ ꯉꯥꯡꯂꯛꯇꯦ꯫ ꯃꯥꯒꯤ ꯊꯧꯐꯝ ꯊꯣꯛꯄ ꯒꯥꯔꯤꯗꯣ ꯑꯗꯨꯃꯛ ꯊꯧꯔꯤ꯫ ꯀꯦꯕꯤꯟꯒꯤ ꯃꯇꯧꯗꯨꯗ ꯄ꯭ꯔꯗꯤꯞꯅ, "ꯅꯨꯡꯉꯥꯏꯇ꯭ꯔꯤꯔꯥꯕ?" "ꯇꯥꯅꯤꯡꯗꯦ, ꯇꯨꯃꯤꯟ ꯇꯣꯡꯉꯨ꯫ ꯃꯣꯏꯗꯣ ꯂꯪꯊꯕꯥꯜ ꯀꯥꯏꯋꯥꯏꯅꯣ?" "ꯈꯪꯗꯦ, ꯂꯣꯀꯦꯁꯟ ꯊꯥꯔꯛꯈꯤꯕꯅꯤ꯫" ꯑꯅꯤꯗꯨ ꯇꯥꯟꯅ ꯇꯥꯟꯅꯗꯨꯅ ꯂꯥꯛꯂꯤꯕ ꯃꯐꯝꯗꯨ ꯌꯧꯔꯦ꯫ ꯆꯤꯡꯌꯥꯗꯅꯤ, ꯏꯆꯤꯛ ꯆꯤꯛꯏ꯫ ꯒꯥꯔꯤ ꯀꯨꯝꯊꯔꯛꯏ꯫ ꯄ꯭ꯔꯗꯤꯞ ꯅꯥꯀꯟ ꯌꯦꯠꯂꯣꯝ ꯌꯦꯡꯂꯒ ꯍꯥꯏꯔꯛꯏ, "ꯁꯤꯗꯤ ꯈꯪꯉꯤꯍꯦ, ꯁꯣꯝ ꯂꯦꯐ ꯁꯥꯏꯗꯁꯤꯗ ꯆꯠꯂꯒꯅꯦ ꯍꯩꯕꯣꯛ ꯃꯍꯥꯗꯦꯕ ꯂꯩꯕꯗꯣ꯫" "ꯉꯥꯡꯗ ꯂꯩꯔꯅꯨ, ꯀꯥꯏ ꯂꯩ ꯑꯝꯇ ꯍꯪꯉꯨ꯫" "ꯃꯥꯗꯤ ꯍꯪ ꯌꯥꯗꯗꯧꯅ꯫" ꯑꯅꯤꯗꯣ ꯑꯋꯥꯏ ꯑꯈꯨꯝ ꯇꯧꯅꯗꯨꯅ ꯂꯥꯛꯏꯕ ꯐꯥꯝ ꯑꯗꯣ ꯃꯅꯨꯡꯗ ꯆꯪꯁꯤꯜꯂꯛꯏ꯫ ꯐꯅ ꯁꯥꯡꯅ ꯆꯪꯁꯤꯜꯂꯤ꯫ ꯄ꯭ꯔꯗꯤꯞ ꯕꯦꯝꯃꯍꯣꯏ ꯂꯦꯞꯂꯤꯕꯗꯨ ꯎꯔꯗꯨꯅ ꯍꯥꯏꯔꯛꯏ, "ꯑꯦ, ꯑꯥ ꯂꯩꯔꯦ꯫" ꯑꯅꯤꯗꯣ ꯃꯈꯥꯗ ꯌꯦꯡꯗ ꯆꯨꯝꯗ꯭ꯔꯤꯡ ꯂꯥꯛꯄꯗ ꯄ꯭ꯔꯗꯤꯞ ꯈꯣꯡꯊꯥꯡꯅ ꯈꯣꯡ ꯅꯥꯝꯃ ꯊꯥꯡꯒꯠꯂꯛꯄꯗ ꯕꯦꯝꯃꯗꯣ ꯈꯪꯂꯥꯎ ꯂꯥꯎꯔꯛꯏ, "ꯗꯥ ꯄ꯭ꯔꯗꯤꯞ, ꯁꯣꯏꯔꯦ!" ꯕꯦꯝꯃꯅ ꯂꯥꯎꯔꯛꯏꯕ ꯑꯗꯨꯗ ꯃꯈꯥꯗ ꯈꯪꯌꯦꯡ ꯌꯦꯡꯉꯛꯄꯗ ꯃꯥꯔꯊꯥꯗꯣ ꯃꯁꯥꯅ ꯂꯩꯕꯥꯛ ꯃꯈꯥꯗ ꯐꯨꯝꯗꯨꯅ ꯃꯀꯣꯛꯇꯃꯛ ꯂꯤꯊꯣꯛꯂꯒ ꯒ꯭ꯌꯥꯟ ꯃꯥꯡꯅ ꯂꯩꯔꯝꯕ ꯑꯗꯨꯗ ꯄ꯭ꯔꯗꯤꯞ ꯈꯪꯂꯗꯨꯅ ꯆꯣꯡꯊꯣꯛꯏ꯫ "ꯑꯣꯏꯃꯥ!" ꯀꯦꯕꯤꯟꯁꯨ ꯎꯔꯗꯨꯅ ꯃꯅꯥꯎꯅꯨꯄꯤꯗ ꯍꯥꯏꯔꯛꯏ, "ꯕꯦꯝꯃ, ꯅꯪꯕꯨ ꯃꯤꯋꯥ ꯇꯥꯗꯅ!" ꯄ꯭ꯔꯗꯤꯞꯁꯨ ꯃꯇꯦꯡ ꯄꯥꯡꯂꯛꯏ, "ꯖꯦꯜꯗ ꯄꯨꯂꯞ ꯃꯣꯔꯥ ꯁꯥꯃꯤꯟꯅꯔꯨꯅꯤꯀꯣ꯫ ꯉꯁꯥꯏ ꯅꯪꯅ ꯊꯥꯔꯛꯄ ꯐꯣꯇꯣꯗꯨꯗꯤ ꯃꯆꯤꯟ ꯃꯦꯟꯖꯜꯂ ꯆꯧꯀ꯭ꯔꯤꯗꯔ ꯀꯩꯅꯣꯝ ꯐꯝꯍꯜꯂꯤꯗꯨꯗꯤ꯫" "ꯄꯦꯟꯗꯕ!" ꯄ꯭ꯔꯗꯤꯞꯅ ꯍꯥꯏꯔꯛꯏ, "ꯀꯅꯥꯗ ꯇꯧꯍꯜꯂꯤꯅꯣ ꯁꯤꯕꯣ? ꯃꯤ ꯅꯦꯛꯏꯅꯦ꯫ ꯀꯃꯥꯏ ꯂꯧꯈꯠꯅꯗꯣꯏꯅꯣ ꯁꯤꯕꯣ?" "ꯑꯩꯈꯣꯏ ꯂꯧꯈꯠꯂꯣꯏꯀꯣ, ꯃꯣꯏ ꯃꯃꯥꯍꯣꯏ ꯂꯥꯛꯑꯅꯤ, ꯑꯩꯅ ꯍꯥꯏꯈ꯭ꯔꯕꯅꯤ꯫" "ꯑꯩꯗꯤ ꯉꯝꯖꯔꯔꯣꯏꯗ꯫" ꯄ꯭ꯔꯗꯤꯞꯇꯣ ꯐ꯭ꯔꯤꯡ ꯐ꯭ꯔꯤꯡ ꯍꯦꯛ ꯆꯣꯡꯉꯤ꯫ ꯉꯥꯏꯍꯥꯛꯀꯤ ꯃꯇꯨꯡ ꯃꯥꯔꯊꯥꯒꯤ ꯃꯃꯥꯒ ꯃꯄꯥꯒ ꯃꯕꯨꯡ ꯃꯧꯄ꯭ꯋꯥ ꯃꯣꯏ ꯃꯔꯤ ꯃꯉꯥ ꯂꯥꯛꯏ꯫ ꯇꯧꯔꯝꯂꯤꯕ ꯃꯑꯣꯡꯗꯨꯗ ꯃꯈꯣꯏꯗꯣ ꯁꯥꯎꯅ ꯍꯥꯏꯔꯛꯏ꯫ ꯃꯥꯔꯊꯥꯒꯤ ꯃꯃꯥꯅ ꯍꯥꯏꯔꯛꯏ, "ꯅꯈꯣꯏ ꯈꯨꯗꯤꯡꯃꯛ ꯄꯨꯂꯤꯁꯇ ꯀꯦꯁ ꯇꯧꯒꯅꯤ ꯑꯩꯅ꯫" ꯑꯀꯤ ꯑꯈꯪ ꯂꯩꯇꯕꯤ ꯕꯦꯝꯃꯗꯣ ꯃꯥꯔꯊꯥꯒꯤ ꯂꯥꯛꯂꯤꯕ ꯃꯈꯣꯏꯁꯤꯡ ꯑꯗꯨꯒꯤ ꯃꯃꯥꯡꯗ ꯂꯦꯞꯇꯨꯅ ꯍꯥꯏꯔꯛꯏ, "ꯅꯆꯥꯅꯨꯄꯤꯅ ꯇꯧꯕ ꯊꯕꯛꯇꯤ ꯀꯩꯁꯨ ꯌꯦꯡꯁꯤꯟꯕꯤꯍꯧꯗ꯭ꯔꯕ꯭ꯔꯣ? ꯃꯥꯅ ꯇꯧꯕꯅ ꯃꯥꯅ ꯐꯪꯕ꯫" ꯃꯄꯥꯗꯨꯗꯤ ꯇꯨꯃꯤꯟ ꯇꯥꯔꯤ꯫ ꯕꯦꯝꯃꯅ ꯇꯨꯃꯤꯟ ꯂꯩꯔꯤꯕ ꯃꯄꯥꯗꯨꯗ ꯇꯞꯅ ꯏꯪꯅ ꯍꯥꯏꯔꯛꯏ, "ꯕꯕꯥꯒꯤ ꯏꯆꯥꯅꯨꯄꯤꯅ ꯕ꯭ꯂꯦꯛ ꯑꯥꯔꯠ ꯇꯧꯔꯝꯕꯗꯒꯤ ꯃꯤꯑꯣꯏ ꯈꯔꯒꯤ ꯄꯨꯟꯁꯤꯗꯤ ꯈꯪꯉꯝꯗ꯭ꯔꯕꯗꯤ ꯃꯥꯡꯂꯝꯕ ꯌꯥꯏ꯫ ꯑꯩꯒꯤ ꯏꯅꯝꯃꯗꯣ ꯃꯥꯒꯤ ꯊꯋꯥꯏ ꯁꯝꯅꯥꯗ ꯂꯤꯠꯄꯅꯤ꯫ ꯉꯁꯤꯁꯦ ꯑꯩ ꯆꯨꯝꯅ ꯋꯥꯔꯤ ꯁꯥꯟꯅꯒꯦꯅ ꯇꯧꯕꯅꯤ꯫ ꯏꯅꯝꯃꯒꯤ ꯊꯋꯥꯏ ꯂꯧꯒꯦ ꯇꯧꯔꯝꯃꯤ ꯍꯥꯏꯕꯁꯦ ꯇꯥꯕꯗꯒꯤ ꯑꯩ ꯑꯐ ꯐꯠꯇ ꯀꯩꯝꯇ ꯈꯟꯈꯤꯗꯕꯅꯤ꯫" ꯀꯦꯕꯤꯟ ꯃꯆꯥꯅꯨꯄꯤꯅ ꯍꯥꯏꯔꯤꯕ ꯋꯥꯗꯨ ꯇꯥꯕꯗ ꯆꯪꯁꯤꯟꯗꯨꯅ ꯍꯪꯂꯛꯏ, "ꯂꯥꯡꯂꯦꯟꯒꯤ ꯊꯋꯥꯏ ꯀꯅꯥ ꯂꯧꯒꯦ ꯇꯧꯔꯤꯅꯣ?" ꯕꯦꯝꯃ ꯂꯩꯕꯥꯛ ꯃꯈꯥꯗ ꯃꯀꯣꯛꯇꯃꯛ ꯂꯤꯊꯣꯛꯇꯨꯅ ꯐꯨꯝꯖꯤꯜꯂꯤꯕ ꯃꯥꯔꯊꯥꯗ ꯌꯦꯡꯂꯒ ꯇꯥꯛꯂꯛꯏ꯫ ꯀꯦꯜꯚꯤꯟ ꯑꯁꯥꯎꯕꯅ ꯍꯦꯟꯃꯟꯈꯤꯕꯅ ꯃꯥ ꯃꯥꯔꯊꯥꯗ ꯐꯨꯔꯒꯦ ꯍꯥꯏꯅ ꯅꯣꯟꯊꯒꯦ ꯇꯧꯕꯒ ꯄ꯭ꯔꯗꯤꯞꯅ ꯈꯥꯝꯗꯣꯛꯇꯨꯅ ꯄꯨꯊꯣꯛꯈ꯭ꯔꯦ꯫ ꯕꯦꯝꯃꯅ ꯑꯃꯨꯛ ꯃꯈꯥ ꯇꯥꯔꯛꯏ, "ꯏꯃꯥꯍꯣꯏ ꯕꯕꯥꯍꯣꯏꯅ ꯄꯤꯅꯤꯡꯕ ꯆꯩꯔꯥꯛ ꯄꯤꯕ ꯌꯥꯅꯤ꯫" ꯃꯥꯔꯊꯥꯒꯤ ꯃꯄꯥꯗꯨ ꯈꯨꯝꯂꯛꯏ, "ꯀꯔꯤꯒꯤ ꯆꯩꯔꯥꯛꯅꯣ? ꯏꯆꯥ ꯋꯥꯔꯛꯄ ꯉꯝꯗꯕ ꯃꯄꯥ ꯑꯩꯗꯤ ꯏꯀꯥꯏꯖꯔꯦ꯫" ꯃꯥꯒꯤ ꯅꯨꯄꯤꯗ ꯑꯃꯨꯛ ꯑꯣꯟꯁꯤꯜꯂꯒ, "ꯅꯆꯥ ꯌꯥꯝꯅ ꯊꯥꯒꯠꯀꯅꯨ꯫ ꯅꯆꯥꯒꯤ ꯑꯁꯣꯏꯕꯁꯨ ꯈꯪꯉꯒ ꯋꯥ ꯉꯥꯡꯉꯨ꯫ ꯏꯄꯥ ꯏꯄꯨꯅ ꯍꯥꯏꯅꯔꯤꯗꯨꯅꯤ, ꯃꯆꯥꯅꯨꯄꯤ ꯌꯦꯡꯗ꯭ꯔꯤꯉꯩ ꯃꯃꯥ ꯍꯥꯟꯅ ꯌꯦꯡꯉꯨ ꯍꯥꯏꯅ꯫" ꯃꯈꯣꯏꯅ ꯂꯥꯟꯕ ꯃꯐꯝ ꯑꯣꯏꯕꯅ ꯊꯧꯅꯥ ꯐꯅ ꯂꯥꯛꯑꯝꯕꯁꯤꯡꯗꯣ ꯇꯨꯃꯤꯟ ꯇꯨꯃꯤꯟ ꯅꯣꯟꯊꯗꯨꯅ ꯂꯩꯈ꯭ꯔꯦ꯫ ꯋꯥꯛꯆꯤꯡꯒꯤ ꯅꯣꯡꯅ ꯃꯥꯏꯀꯩ ꯈꯨꯗꯤꯡꯃꯛ ꯃꯝꯁꯤꯟꯗꯨꯅ ꯇꯥꯕ ꯍꯧꯔꯛꯏ꯫ ꯃꯤꯄꯨꯝ ꯈꯨꯗꯤꯡꯃꯛ ꯋꯥꯈꯜꯕꯨꯗꯤ ꯈꯨꯗꯤꯡꯃꯛ ꯁꯤꯟꯕ ꯃꯇꯝꯅꯤ꯫ ꯕꯤꯅꯣꯗꯤꯅꯤ ꯁꯟꯙ꯭ꯌꯥ ꯋꯥꯏꯔꯝꯒꯤ ꯃꯩꯔꯥ ꯂꯥꯡꯉꯤ꯫ ꯂꯣꯏꯔꯕꯗ ꯌꯨꯝ ꯁꯝꯗꯨꯅ ꯂꯩꯔꯤꯕ ꯃꯆꯦꯍꯣꯏꯒꯤ ꯃꯅꯥꯛꯇ ꯆꯪꯂꯛꯏ꯫ ꯃꯆꯦꯗꯨꯁꯨ ꯃꯧ ꯑꯃ ꯑꯣꯏꯕꯅ ꯏꯃꯨꯡꯒꯤ ꯊꯕꯛ ꯏꯪꯈꯥꯡ ꯂꯣꯏꯁꯤꯜꯂ ꯂꯩꯔꯝꯃꯤ꯫ "ꯏꯆꯦ, ꯅꯪꯗꯤ ꯗꯨꯛ ꯊꯥꯕ ꯂꯣꯏꯔꯝꯃꯅꯤꯅꯦ꯫ ꯑꯩꯗꯤ ꯅꯣꯡꯒ ꯊꯤꯠꯂꯤ ꯊꯤꯠꯂꯤ ꯆꯨꯕꯒꯅꯦ ꯉꯥꯏꯍꯥꯛ ꯎꯏꯊꯣꯛꯂꯨꯔꯦ꯫ ꯏꯁꯥꯁꯤ ꯏꯍꯩ ꯍꯩꯅꯗ꯭ꯔꯦ꯫ ꯀꯔꯤ ꯍꯥꯏꯒꯦ ꯅꯪꯕꯣ?" "ꯁꯦꯟ ꯈꯤꯇ ꯂꯧꯖꯒꯦ, ꯅꯨꯃꯤꯗꯥꯡꯒꯤ ꯀꯣꯟꯅꯗ꯭ꯔꯦ꯫" ꯄ꯭ꯔꯗꯤꯞꯇꯨ ꯆꯠꯊꯣꯛꯎꯕꯗꯒꯤ ꯍꯜꯂꯛꯄꯗ ꯃꯃꯥꯕꯨ ꯀꯣꯏꯊꯤ ꯊꯤꯔꯛꯏ꯫ ꯃꯃꯥ ꯆꯧꯕꯤꯍꯣꯏꯗ ꯂꯩꯕ꯭ꯔꯥ ꯍꯥꯏꯅ ꯌꯦꯡꯕ ꯂꯥꯛꯄꯗ ꯊꯣꯡꯖꯤꯟ ꯍꯦꯛ ꯀꯥꯟꯁꯤꯟꯒꯦ ꯇꯧꯕꯒ ꯃꯅꯨꯡꯗ ꯁꯥꯟꯅꯔꯤꯕ ꯋꯥꯔꯤꯗꯨ ꯇꯥꯔꯛꯏ꯫ ꯃꯆꯦꯗꯨ ꯕꯤꯅꯣꯗꯤꯅꯤꯗ ꯆꯪꯁꯤꯟꯗꯨꯅ ꯍꯥꯏꯔꯛꯏ, "ꯕꯤꯅꯣ, ꯅꯪꯅ ꯑꯗꯨꯝꯅ ꯂꯩꯔꯗꯤ ꯌꯥꯔꯔꯣꯏ꯫ ꯌꯦꯡꯉꯨꯏ, ꯄ꯭ꯔꯗꯤꯞ ꯑꯉꯥꯡ ꯃꯆꯥ ꯅꯠꯇꯦ꯫ ꯃꯥꯅ ꯅꯣꯡꯐꯨꯡ ꯉꯥꯟꯕꯗꯒꯤ ꯆꯠꯂꯤꯕꯁꯦ ꯆꯥꯎꯒꯦꯔꯥ ꯄꯤꯛꯀꯦꯔꯥ ꯑꯃ ꯇꯧꯁꯤꯟꯅꯕ ꯇꯧꯁꯤꯅꯦ꯫ ꯃꯄꯥꯗꯁꯨ ꯅꯪꯁꯨ ꯍꯥꯏꯌꯨ, ꯑꯩꯈꯣꯏꯁꯨ ꯍꯥꯏꯒꯦ꯫ ꯑꯩꯈꯣꯏ ꯑꯆꯧꯕꯅ ꯍꯥꯏꯕꯁꯨ ꯍꯥꯏꯕꯅꯤ꯫ ꯅꯪ ꯁꯥꯎꯒꯅꯨ꯫ ꯑꯁꯣꯝꯒꯤ ꯑꯉꯥꯡꯁꯤꯡꯅ ꯍꯣꯠꯅꯕ ꯀꯜꯂꯤ꯫ ꯑꯩ ꯄ꯭ꯔꯗꯤꯞ ꯀꯟꯗꯦ ꯍꯥꯏꯕ ꯅꯠꯇꯦ꯫ ꯃꯥ ꯑꯉꯥꯡ ꯃꯆꯥ ꯅꯠꯇꯦ꯫ ꯏꯃꯨꯡꯒꯤ ꯑꯋꯥꯕ ꯈꯔꯁꯨ ꯈꯪꯍꯜꯂꯨ꯫" ꯄ꯭ꯔꯗꯤꯞ ꯑꯄꯣꯛꯄꯤ ꯃꯃꯥꯅ ꯅꯣꯟꯊꯗꯨꯅ ꯂꯦꯞꯇꯨꯅ ꯏꯀꯥꯏꯕ ꯈꯥꯡꯂꯤꯕꯗꯣ ꯎꯔꯔꯦ꯫ ꯊꯥꯡꯖꯤꯟꯒꯦ ꯈꯜꯂꯝꯕ ꯃꯈꯣꯡ ꯑꯗꯣ ꯂꯩꯊꯣꯛꯇꯨꯅ ꯆꯨꯝꯗ꯭ꯔꯤꯡ ꯃꯥꯒꯤ ꯀꯥ ꯇꯝꯅ ꯆꯪꯂꯛꯂꯦ꯫ ꯊꯣꯡꯒꯤ ꯄꯨꯅꯥ ꯂꯣꯟꯁꯤꯜꯂꯒ ꯐꯝꯃꯤ ꯃꯊꯟꯇ ꯐꯃꯨꯡ ꯃꯆꯥꯗꯨꯗ꯫ ꯀꯅꯥꯗꯁꯨ ꯍꯥꯏꯗꯣꯛꯇ ꯇꯨꯃꯤꯟꯅ ꯈꯥꯡꯗꯨꯅ ꯂꯩꯕ ꯂꯩꯖꯕ ꯅꯨꯄꯥꯗꯣ ꯅꯣꯡꯊꯣꯔꯛꯏ, ꯃꯆꯤꯟꯗꯁꯨ ꯁꯣꯟꯖꯩ꯫ "ꯑꯩꯒꯤ ꯄꯨꯟꯁꯤꯁꯦ ꯄꯦꯟꯅ ꯅꯣꯛꯏ꯫" ꯊꯪꯅꯕ ꯃꯤꯀꯨꯞꯇ ꯄꯤꯈꯥꯎꯗ ꯍꯥꯞꯂꯤꯕ ꯃꯥꯒꯤ ꯐꯣꯟꯗꯨ ꯂꯧꯊꯣꯛꯇꯨꯅ ꯐꯣꯟꯗꯨ ꯍꯥꯡꯂꯗꯨꯅ ꯀꯣꯜ ꯇꯧꯁꯤꯜꯂꯤ꯫ ꯃꯥꯅ ꯀꯣꯜ ꯇꯧꯁꯤꯜꯂꯤꯕ ꯃꯤꯁꯛ ꯑꯗꯨꯁꯨ ꯊꯨꯅ ꯄꯥꯏꯈꯠꯂꯛꯏ꯫ ꯄ꯭ꯔꯗꯤꯞꯅ ꯍꯥꯏꯔꯛꯏ, "ꯈꯟꯗꯥꯟ!" "ꯀꯩ ꯋꯥꯉꯥꯡ ꯁꯉꯥꯡꯅꯣ? ꯅꯪ ꯂꯥꯛꯈꯤꯗꯣꯏꯔꯣ?" "ꯀꯩꯗꯧꯁꯦ ꯍꯥꯏꯅꯣ?" "ꯀꯩꯅꯣ ꯄ꯭ꯔꯗꯤꯞ, ꯍꯌꯦꯡ ꯍꯩꯖꯤꯡꯄꯣꯠꯅꯤ꯫ ꯅꯣꯡꯁꯤꯁꯨ ꯋꯥꯛꯆꯤꯡꯒꯤ ꯑꯔꯣꯏꯕ ꯅꯨꯃꯤꯠꯁꯤꯗ ꯍꯦꯛꯇ ꯍꯩꯊꯔꯛꯑꯦ ꯍꯥꯏꯕ꯫ ꯖꯒꯥ ꯆꯥꯅꯨꯗꯤ ꯌꯥꯗꯦ꯫ ꯑꯗꯣ ꯑꯩ ꯂꯥꯡꯂꯦꯟꯒꯤ ꯀꯩꯅꯥꯗꯥꯟ ꯃꯕꯨꯡ ꯁꯛꯅ ꯄꯤꯗꯣꯏꯅꯤꯀꯣ?" "ꯄꯤꯌꯣꯃꯦ, ꯂꯥꯛꯑꯣ ꯁꯠ ꯁꯠ꯫ ꯊꯝꯃꯣ ꯃꯤꯅꯥꯏ꯫ ꯐꯥꯒꯤ ꯅꯠꯇꯦꯀꯣ, ꯁꯠ ꯁꯠ ꯂꯥꯛꯑꯣ꯫" ꯄ꯭ꯔꯗꯤꯞ ꯃꯣꯝꯄꯥꯛ ꯃꯈꯥꯗ ꯂꯩꯔꯤꯕ ꯃꯥꯒꯤ ꯗꯥꯏꯔꯤꯗꯨ ꯄꯨꯊꯣꯛꯂꯒ ꯃꯊꯛꯇ ꯊꯦꯠꯂꯤꯕ ꯀꯂꯝ ꯑꯗꯨ ꯂꯧꯊꯣꯛꯇꯨꯅ ꯏꯁꯤꯜꯂꯤ꯫ "ꯕꯕꯥꯗ ꯄꯤꯈꯤꯕ 30,000 ꯁꯤꯡꯕ ꯂꯣꯏꯔꯦ꯫ ꯑꯩꯅ ꯍꯩꯇꯕ ꯊꯕꯛ ꯑꯃꯠꯇ ꯂꯩꯇꯦ꯫ ꯄ꯭ꯔꯗꯤꯞ, ꯗꯤ ꯑꯣꯜ ꯔꯥꯎꯟꯗꯔ꯫" ꯄ꯭ꯔꯗꯤꯞ ꯏꯅꯤꯡꯂꯤꯕ ꯋꯥꯍꯩꯁꯤꯡꯗꯣ ꯏꯔꯕꯗ ꯗꯥꯏꯔꯤꯗꯣ ꯌꯦꯡꯗꯨꯅ ꯍꯥꯏꯖꯩ, "ꯑꯩꯒꯤ ꯄꯨꯟꯁꯤꯒꯤ ꯋꯥꯔꯤꯗꯤ ꯅꯉꯣꯟꯗ ꯈꯛ ꯂꯤꯒꯦꯀꯣ꯫ ꯑꯇꯩ ꯇꯤꯟꯅꯔꯤꯕꯁꯤꯡꯁꯤꯗ ꯂꯤꯔꯗꯤ ꯏꯃꯥꯒꯤ ꯅꯥꯀꯣꯡ ꯌꯧꯒꯅꯤ꯫ ꯏꯃꯥꯗꯤ ꯅꯨꯡꯉꯥꯏꯍꯟꯗꯕ ꯌꯥꯗꯦ꯫" ꯂꯨꯍꯣꯡꯕ ꯅꯨꯃꯤꯠꯅꯤ, ꯐꯥꯏꯔꯦꯟꯒꯤ ꯍꯨꯝꯅꯤ ꯄꯥꯟꯕ, ꯍꯔꯥꯎ ꯃꯊꯣꯏ ꯀꯥꯟꯅꯕ ꯅꯨꯃꯤꯠ꯫ ꯃꯥꯏꯀꯩ ꯑꯅꯤꯃꯛ ꯄꯨꯡꯂꯥꯡ ꯍꯦꯛ ꯂꯥꯡꯉꯤ꯫ ꯕꯣꯔ ꯑꯣꯏꯒꯗꯕ ꯀꯦꯜꯚꯤꯟ ꯕꯣꯔ ꯖꯇ꯭ꯔꯥ ꯊꯦꯡꯈꯤꯅꯤ ꯍꯥꯏꯅ ꯑꯌꯨꯛꯀꯤ ꯆꯥꯛ ꯏꯁꯤꯡ ꯄꯥꯈꯪ ꯑꯣꯏꯅ ꯑꯔꯣꯏꯕ ꯅꯨꯃꯤꯠꯁꯤꯗ ꯃꯃꯥꯁꯤ ꯃꯥꯒꯤ ꯌꯥꯝꯕꯨꯡ ꯌꯥꯎꯗꯅ ꯄꯨꯟꯅ ꯆꯥꯃꯤꯟꯅꯔꯦ꯫ ꯂꯣꯏꯔꯕꯗ ꯕꯣꯔꯒꯤ ꯐꯤꯖꯦꯠ ꯁꯦꯠꯅꯕ ꯃꯔꯥꯡ ꯃꯔꯥꯡ ꯂꯥꯡꯕ ꯃꯇꯝꯅꯤ꯫ ꯔꯥꯀꯦꯁ ꯀꯟꯅ ꯍꯦꯛꯇꯃꯛ ꯀꯦꯜꯚꯤꯟꯒꯤ ꯃꯅꯥꯛ ꯇꯝꯅ ꯆꯪꯂꯛꯏ꯫ ꯀꯦꯜꯚꯤꯟꯁꯨ ꯃꯥꯒꯤ ꯑꯣꯏꯒꯗꯕ ꯀꯥ ꯑꯗꯨꯗ ꯃꯅꯥꯎꯅꯨꯄꯤ ꯍꯣꯏ, ꯃꯈꯣꯏ ꯂꯩꯁꯥꯕꯤ ꯑꯅꯤ ꯑꯍꯨꯝ ꯀꯦꯜꯚꯤꯟꯕꯨ ꯆꯟꯗꯣꯟ ꯊꯤꯟꯕꯤꯔꯤ꯫ ꯃꯈꯣꯏ ꯍꯦꯛꯇ ꯑꯣꯝꯁꯤꯜꯂꯒ ꯑꯁꯣꯏ ꯑꯔꯥꯟ ꯌꯦꯡꯅꯔꯗꯨꯅ ꯕꯦꯝꯃꯅ ꯊꯤꯜꯂꯤ꯫ ꯔꯥꯀꯦꯁ ꯀꯦꯜꯚꯤꯟꯒꯤ ꯃꯅꯥꯛ ꯆꯪꯁꯤꯜꯂꯒ ꯈꯨꯔꯨ ꯈꯨꯗ ꯀꯨꯟꯊꯗꯨꯅ ꯀꯦꯜꯚꯤꯟꯗ ꯃꯨꯟꯅ ꯌꯦꯡꯗꯨꯅ ꯂꯩꯈ꯭ꯔꯦ꯫ ꯀꯦꯜꯚꯤꯟꯁꯨ ꯃꯥꯒꯤ ꯅꯥꯀꯟꯗ ꯐꯝꯊꯔꯛꯏ꯫ ꯃꯃꯤꯠ ꯑꯅꯤꯗꯣ ꯄꯤꯅ ꯄꯨꯝꯆꯣꯠ ꯆꯣꯠꯅ ꯐꯝꯂꯤꯕ ꯔꯥꯀꯦꯁꯀꯤ ꯁꯛꯐꯝ ꯌꯦꯡꯗꯨꯅ ꯄꯥꯈꯠꯅ ꯍꯥꯏꯔꯛꯏ, "ꯀꯩꯗꯧꯔꯒꯦ ꯔꯥꯀꯦꯁ?" ꯂꯩꯁꯥꯕꯤꯁꯤꯡꯁꯨ ꯄꯥꯈꯠꯂꯤ꯫ ꯕꯦꯝꯃꯁꯨ ꯍꯪꯂꯤ ꯄꯥꯈꯠꯅ, "ꯗꯥ ꯄ꯭ꯔꯗꯤꯞ, ꯏꯍꯦ, ꯏꯍꯦ, ꯗꯥ ꯔꯥꯀꯦꯁ ꯍꯥꯏꯕ, ꯀꯩꯗꯧꯔꯒꯦ?" ꯔꯥꯀꯦꯁ ꯈꯣꯟꯖꯦꯜ ꯅꯤꯛꯅ ꯄꯤꯔꯥꯡ ꯃꯥꯁꯨ ꯆꯤꯟꯊꯔꯛꯂꯦ, "ꯑꯩ ꯀꯩ ꯍꯥꯏꯌꯣ ꯍꯥꯏꯕꯅꯣ ꯀꯦꯜꯚꯤꯟ?" ꯊꯣꯡꯖꯤꯟ ꯄꯥꯟꯗꯒꯤ ꯂꯩꯀꯥꯏꯒꯤ ꯅꯨꯄꯥ ꯑꯃ ꯆꯪꯉꯛꯇꯨꯅ ꯃꯈꯣꯏꯗ ꯑꯣꯟꯗꯨꯅ ꯍꯥꯏꯔꯤ, "ꯄ꯭ꯔꯗꯤꯞꯇꯣ ꯂꯩꯇ꯭ꯔꯦ꯫" ꯔꯥꯀꯦꯁꯇꯤ ꯍꯦꯟꯅ ꯀꯥꯎꯈ꯭ꯔꯦ꯫ ꯕꯣꯔ ꯖꯇ꯭ꯔꯥꯒꯤꯗꯃꯛ ꯂꯣꯏꯁꯤꯟꯕ ꯍꯧꯔꯕ ꯀꯦꯜꯕꯤꯟꯗꯣ ꯐꯨꯛ ꯍꯧꯒꯠꯇꯨꯅ ꯆꯦꯟꯊꯣꯛꯈ꯭ꯔꯦ ꯀꯟꯅ꯫ ꯔꯥꯀꯦꯁꯁꯨ ꯇꯥꯟꯅꯈ꯭ꯔꯦ꯫ ꯁꯨꯃꯥꯡꯗ ꯂꯩꯔꯝꯕꯁꯤꯡꯅ ꯀꯦꯜꯕꯤꯟꯗꯨ ꯆꯠꯈꯤꯅꯨ ꯍꯥꯏꯅ ꯊꯤꯡꯉꯤ꯫ ꯈꯨꯗꯤꯡꯃꯛ ꯏꯟꯊꯣꯛꯇꯨꯅ ꯀꯦꯜꯕꯤꯟ ꯆꯦꯟꯈ꯭ꯔꯦ ꯄ꯭ꯔꯗꯤꯞ ꯍꯣꯏ ꯇꯝꯅ꯫ ꯇꯥꯔꯛꯏ ꯅꯥꯀꯣꯡꯗꯁꯨ ꯃꯃꯥꯟꯅꯕꯒꯤ ꯋꯥꯍꯩꯁꯤꯡ꯫ "ꯆꯟꯗꯥꯟ!" ꯑꯗꯨꯃꯛ ꯅꯣꯛꯇꯨꯅ ꯂꯩꯕ ꯃꯃꯥꯟꯅꯕꯒꯤ ꯄꯥꯎ ꯇꯥꯕꯗ ꯀꯦꯜꯕꯤꯟ ꯍꯧꯖꯤꯛ ꯃꯁꯥꯗꯣ ꯊꯥꯖꯕ ꯉꯝꯗ꯭ꯔꯤ꯫ ꯂꯥꯞꯅꯕ ꯃꯐꯝ ꯅꯠꯇꯕꯗ ꯀꯦꯜꯕꯤꯟꯗꯣ ꯆꯦꯜꯂꯝꯕꯗꯒꯤ ꯒꯦꯠ ꯌꯧꯔꯛꯄꯗ ꯇꯞꯅ ꯆꯪꯂꯛꯏ꯫ ꯑꯗꯨꯃꯛ ꯎꯔꯤ ꯋꯥꯈꯜꯅ ꯁꯥꯟꯅꯗꯨꯅ ꯄ꯭ꯔꯗꯤꯞꯅ ꯑꯗꯨꯃꯛ ꯍꯥꯟꯅꯒꯤ ꯃꯇꯧꯒꯨꯝ ꯃꯥꯡꯒꯣꯟꯗ ꯂꯦꯞꯇꯨꯅ ꯃꯥꯕꯨ ꯉꯥꯏꯔꯝꯕ꯫ ꯀꯦꯜꯕꯤꯟ ꯆꯪꯉꯛꯄ ꯎꯕꯗ ꯕꯤꯅꯣꯗꯤꯅꯤꯗꯣ ꯍꯦꯟꯅ ꯇꯦꯡꯊꯥꯔꯛꯏ꯫ ꯊꯋꯥꯏ ꯌꯥꯎꯗ ꯇꯨꯃꯤꯟ ꯍꯤꯞꯂꯤꯕ ꯃꯆꯥꯅꯨꯄꯥꯕꯨ ꯅꯣꯝꯗꯨꯅ ꯍꯧꯗꯣꯔꯛꯏ꯫ "ꯏꯕꯨꯡꯉꯣ, ꯇꯨ, ꯀꯦꯜꯕꯤꯟ ꯂꯥꯛꯑꯦ꯫ ꯅꯪꯕꯨ ꯃꯥꯒꯤ ꯂꯨꯍꯣꯡꯕ ꯆꯠꯅꯕ ꯀꯧꯕ ꯂꯥꯛꯑꯦꯅꯦ꯫ ꯍꯧꯒꯠꯂꯣ ꯏꯃꯥꯒꯤ ꯏꯕꯨꯡꯉꯣ, ꯍꯧꯒꯠꯂꯣ ꯏꯃꯥꯒꯤ ꯏꯕꯨꯡꯉꯣ꯫" ꯀꯦꯜꯕꯤꯟ ꯆꯪꯉꯛꯇꯨꯅ ꯃꯃꯥꯟꯅꯕꯒꯤ ꯃꯅꯥꯛꯇ ꯐꯝꯂꯛꯏ꯫ ꯕꯤꯅꯣꯗꯤꯅꯤ ꯐꯤꯖꯤ ꯇꯥꯁꯤꯜꯂꯒ ꯆꯦꯛꯁꯤꯟꯅ ꯊꯝꯂꯝꯕꯗꯣ ꯀꯦꯜꯕꯤꯟꯗ ꯄꯤꯔꯛꯏ꯫ "ꯏꯕꯨꯡꯉꯣ, ꯅꯇꯥꯎꯅ ꯅꯪꯕꯨꯗꯤ ꯀꯥꯎꯔꯝꯗ꯭ꯔꯕ ꯃꯥꯜꯂꯦ꯫ ꯃꯥꯒꯤ ꯑꯔꯣꯏꯕ ꯃꯤꯀꯨꯞꯁꯤꯗꯅꯦ ꯅꯪꯕꯨꯗꯤ ꯅꯤꯡꯁꯤꯡꯂꯝꯃꯤ꯫ ꯅꯇꯥꯎꯕꯨ ꯍꯧꯗꯣꯛꯑꯣ, ꯅꯇꯥꯎꯁꯦ ꯍꯧꯗꯣꯛꯑꯣ꯫ ꯅꯪꯒꯤ ꯂꯨꯍꯣꯡꯕ ꯊꯦꯡꯉꯦ, ꯑꯃꯨꯛꯇ ꯍꯥꯏꯌꯨꯕ꯫ ꯀꯦꯜꯕꯤꯟ, ꯃꯥꯅ ꯅꯨꯡꯉꯥꯏꯅ ꯇꯨꯝꯂꯤꯕꯁꯦ ꯌꯥꯕ꯭ꯔꯣ? ꯍꯧꯗꯣꯛꯄꯤꯌꯣ, ꯑꯃꯨꯛꯇ ꯏꯃꯥꯗ ꯍꯧꯗꯣꯛꯄꯤꯌꯣ꯫" ꯕꯤꯅꯣꯗꯤꯅꯤꯅ ꯄꯤꯔꯛꯏꯕ ꯆꯦꯆꯦꯠ ꯑꯃꯗꯤ ꯄꯦꯄꯔ ꯕꯦꯒ ꯃꯌꯨꯝꯗꯣ ꯀꯦꯜꯕꯤꯟ ꯑꯃꯃꯝꯇ ꯑꯣꯏꯅ ꯆꯦꯆꯦꯠꯁꯤꯡꯗꯣ ꯍꯥꯡꯗꯣꯛꯂ ꯌꯦꯡꯉꯤ꯫ ꯏꯔꯝꯃꯤ꯫ "ꯏꯅꯥꯏ, ꯁꯦ ꯄꯣꯌꯦꯡꯅꯤ꯫ ꯑꯗꯨꯒꯅꯦ, ꯂꯨꯄꯥ 300ꯗꯣ ꯌꯥꯝꯅꯒ ꯄꯤꯔꯣꯏꯅꯦ꯫ ꯑꯗꯨꯒ 10 ꯆꯠꯄꯤꯗꯨꯅꯅꯦ, ꯏꯆꯜ ꯂꯥꯡꯂꯦꯟꯒꯤ ꯀꯩꯅꯥꯗꯥꯟꯅꯦ꯫ ꯃꯕꯨꯡ ꯁꯛꯅ ꯑꯩꯅ ꯄꯤꯅꯤ ꯍꯥꯏꯕꯗꯣ꯫ ꯐꯖꯅ ꯍꯣꯡꯉꯨ꯫ ꯃꯤꯅ ꯄꯤꯕ ꯄꯣꯠ ꯆꯩ ꯄꯥꯛ ꯆꯥꯔꯨꯅꯨꯀꯣ꯫ ꯅꯪ ꯑꯗꯨꯝ ꯁꯦꯟꯅ ꯉꯝꯄꯣꯠꯇꯦ꯫ ꯇꯣꯂꯣꯞꯁꯨ ꯄꯤꯗꯦ꯫ ꯑꯩꯁꯦ ꯄꯨꯔꯥ ꯅꯪꯒꯤ ꯄꯔꯁꯅꯦꯜ ꯃꯤꯅꯥꯏꯅꯤ꯫ ꯐꯔꯦꯁꯦ, ꯍꯦꯄꯤ ꯃꯦꯔꯤꯠ ꯂꯥꯏꯐ, ꯈꯣꯡꯗ꯭ꯔꯨꯝ ꯃꯥꯟꯕ꯫" ꯀꯦꯜꯕꯤꯟꯒꯤ ꯃꯤꯠꯃꯥꯡꯗ ꯍꯥꯟꯅꯒꯨꯝ ꯋꯥ ꯌꯥꯝ ꯉꯥꯡꯕ ꯉꯥꯡꯕꯤꯌꯥ, ꯃꯥꯒꯤ ꯃꯃꯥꯟꯅꯕꯗꯣ ꯑꯗꯨꯅ ꯇꯨꯃꯤꯟꯅ ꯀꯩꯁꯨ ꯍꯥꯏꯗ ꯅꯤꯡꯉꯥꯏꯗꯅ ꯍꯤꯞꯂꯤꯕ ꯑꯗꯣ ꯀꯣꯟꯖꯤꯜꯂꯒ ꯍꯤꯛ ꯍꯤꯛ ꯂꯥꯎꯕ ꯃꯈꯩ ꯀꯞꯄꯛꯏ꯫ ꯀꯦꯜꯕꯤꯟ ꯂꯥꯎꯔꯛꯏ, ꯄ꯭ꯔꯗꯤꯞꯀꯤ ꯃꯁꯥ ꯊꯥꯡꯒꯠꯂꯒ ꯅꯣꯝꯗꯨꯅ꯫ "ꯇꯨꯃꯤꯟ ꯂꯩꯒꯅꯨ ꯄ꯭ꯔꯗꯤꯞ, ꯍꯧꯒꯠꯂꯣ꯫ ꯅꯪꯗꯤ ꯑꯩꯒꯤ ꯂꯨꯍꯣꯡꯕ ꯉꯥꯏꯔꯝꯕ ꯅꯠꯇ꯭ꯔꯣ? ꯂꯥꯛꯑꯣ, ꯆꯠꯂꯁꯤ ꯂꯥꯛꯑꯣ꯫" ꯔꯥꯀꯦꯁ ꯑꯃꯗꯤ ꯁꯥꯒꯩꯒꯤ ꯑꯍꯟ ꯈꯔ ꯂꯥꯛꯇꯨꯅ ꯀꯦꯜꯕꯤꯟꯕꯨ ꯂꯧꯕ ꯂꯥꯛꯂꯦ꯫ ꯑꯍꯟ ꯑꯃꯅ ꯍꯥꯏꯔꯛꯏ, "ꯀꯦꯕꯤꯟ, ꯂꯥꯛꯑꯣ ꯂꯥꯛꯑꯣ, ꯕꯣꯔ ꯖꯇ꯭ꯔꯥ ꯊꯦꯡꯈ꯭ꯔꯦ ꯏꯕꯨꯡꯉꯣ꯫" ꯀꯦꯕꯤꯟ ꯄ꯭ꯔꯗꯤꯞꯀꯤ ꯃꯊꯥꯗ ꯍꯤꯞꯂꯗꯨꯅ ꯃꯃꯥꯟꯅꯕꯗꯣ ꯑꯔꯣꯏꯕ ꯑꯣꯏꯅ ꯀꯣꯟꯗꯨꯅ ꯀꯞꯂꯗꯨꯅ ꯍꯥꯏꯔꯤ, "ꯄ꯭ꯔꯗꯤꯞ, ꯂꯥꯛꯑꯣ, ꯑꯩꯈꯣꯏꯅ ꯆꯠꯃꯤꯟꯅꯔꯁꯤ꯫" ꯀꯦꯕꯤꯟ ꯄꯥꯛ ꯍꯧꯒꯠꯂꯛꯇ꯭ꯔꯦ꯫ ꯑꯁꯨꯝ ꯊꯦꯡꯊꯈ꯭ꯔꯕꯗꯤ ꯌꯥꯔꯔꯣꯏ ꯈꯪꯉꯗꯨꯅ ꯀꯦꯕꯤꯟꯕꯨ ꯂꯥꯛꯂꯤꯕꯁꯤꯡꯗꯨꯅ ꯆꯤꯡꯈꯠꯂꯒ ꯄꯨꯊꯣꯔꯛꯂꯦ꯫ ꯅꯤꯡꯉꯥꯏꯗꯅ ꯍꯤꯞꯇꯨꯅ ꯂꯩꯍꯧꯔꯤꯕ ꯊꯋꯥꯏ ꯌꯥꯎꯗ꯭ꯔꯕ ꯃꯃꯥꯟꯅꯕꯗꯨ ꯇꯨꯡ ꯍꯟꯅ ꯍꯟꯅ ꯌꯦꯡꯂꯒ ꯊꯥꯡꯅꯤꯡꯗ ꯊꯥꯡꯅꯤꯡꯗ ꯈꯣꯡꯊꯥꯡ ꯑꯗꯨ ꯊꯥꯡꯕ ꯍꯧꯏ꯫ ꯃꯆꯤꯟꯗꯁꯨ ꯄꯦꯟꯗꯅ ꯂꯥꯎꯔꯤ, "ꯄ꯭ꯔꯗꯤꯞ, ꯑꯩꯁꯨ ꯄꯥꯎ ꯆꯦꯟꯕ ꯅꯃꯥꯟꯅꯕꯅꯦ꯫ ꯏꯇꯥꯎ ꯅꯪꯕꯨ ꯑꯃꯨꯛ ꯍꯟꯅ ꯎꯕ ꯐꯪꯉꯔꯣꯏꯀꯣ꯫ ꯑꯩ ꯅꯪꯒꯤ ꯈꯣꯟꯖꯦꯜ ꯀꯔꯝꯅ ꯑꯃꯨꯛ ꯇꯥꯕ ꯐꯪꯒꯅꯤ? ꯉꯁꯤꯁꯤꯗ ꯂꯣꯏꯔꯕ ꯏꯇꯥꯎ? ꯅꯪꯕꯨ ꯅꯨꯡꯁꯤꯅ ꯎꯖꯕ ꯉꯁꯤꯅ ꯂꯣꯏꯔꯕꯣ?" ꯋꯥꯈꯜꯒꯤ ꯂꯥꯏꯅꯥ ꯑꯁꯤ ꯍꯛꯆꯤꯟꯅ ꯈꯟꯕꯤꯌꯨ꯫ ꯃꯤ ꯑꯃꯒꯤ ꯄꯨꯟꯁꯤꯒꯤ ꯃꯔꯝꯗ ꯈꯪꯗ꯭ꯔꯤꯉꯩ ꯖꯖ ꯇꯧꯕꯒꯤ ꯍꯩꯅꯕꯤꯁꯨ ꯂꯦꯞꯂꯁꯤ꯫ Mental issue is a rising problem. ꯅꯣꯛꯇꯨꯅ ꯑꯗꯨꯃꯛ ꯂꯩꯕ ꯃꯤꯑꯣꯏ ꯃꯥꯒꯤꯁꯨ ꯋꯥꯔꯤ ꯂꯩꯔꯝꯒꯅꯤ꯫ ꯃꯤꯑꯣꯏ ꯈꯨꯗꯤꯡꯃꯛꯀꯤ ꯋꯥꯔꯤ ꯂꯩ ꯍꯥꯏꯕꯁꯤ ꯀꯥꯎꯒꯨꯝꯁꯤ꯫ ꯋꯥꯔꯤꯁꯤꯕꯨ ꯍꯧꯕꯗꯒꯤ ꯂꯣꯏꯕ ꯐꯥꯎ ꯇꯥꯕꯤꯔꯤꯕ ꯂꯤꯁꯅꯔ ꯈꯨꯗꯤꯡꯃꯛꯄꯨ ꯊꯥꯒꯠꯆꯔꯤ꯫ ꯋꯥꯔꯤ ꯑꯁꯤ ꯆꯥꯡ ꯅꯥꯏꯗ꯭ꯔꯕꯁꯨ ꯑꯗꯨꯃꯛ ꯊꯧꯅꯥ ꯄꯤꯕꯤꯕꯒꯤꯗꯃꯛ ꯈꯨꯗꯤꯡꯃꯛꯄꯨ ꯊꯥꯒꯠꯆꯔꯤ꯫ ꯁꯝꯖꯤꯟꯗꯨꯅ ꯏꯖꯈ꯭ꯔꯦ꯫ ꯃꯇꯨꯡ ꯇꯥꯔꯛꯄꯗ ꯁꯤꯗꯒꯤ ꯍꯦꯟꯅ ꯑꯃꯨꯛ ꯏꯕ ꯉꯝꯕ ꯑꯣꯏꯖꯒꯦ꯫ ꯑꯃꯗꯤ MAC ꯇꯤꯝꯕꯨ ꯊꯥꯒꯠꯆꯔꯤ꯫ ꯃꯈꯣꯏꯅ ꯑꯩꯒꯤ ꯄ꯭ꯂꯦꯠꯐꯣꯝ ꯄꯤꯕꯤꯕꯅꯤ꯫ ꯃꯔꯨ ꯑꯣꯏꯅ MACꯒꯤ ꯗꯥ ꯑꯔꯨꯟ ꯑꯃꯗꯤ ꯋꯥꯔꯤꯁꯤꯕꯨ ꯄꯥꯊꯣꯛꯆꯔꯤꯕꯤ ꯏꯆꯦꯕꯨꯁꯨ ꯊꯥꯒꯠꯄ ꯐꯣꯡꯗꯣꯛꯆꯔꯤ꯫ ꯃꯊꯪꯗ ꯑꯃꯨꯛ ꯋꯥꯔꯤ ꯑꯅꯧꯕ, ꯅꯨꯡꯉꯥꯏꯕ, ꯍꯦꯄꯤ ꯑꯦꯟꯗꯤꯡ ꯑꯣꯏꯕ ꯋꯥꯔꯤ ꯄꯨꯗꯨꯅ ꯂꯥꯛꯆꯒꯦ꯫ ꯋꯥꯔꯤꯁꯤꯒꯤ ꯑꯣꯏꯅꯗꯤ ꯀꯥꯏꯅ ꯕꯤꯗꯥꯏ ꯂꯧꯖꯔꯤ꯫